ꯃꯌꯥꯝꯕꯨ ꯑꯍꯥꯟꯕꯃꯛꯇꯗ ꯋꯥꯔꯤ ꯅꯥꯆꯣꯝꯒꯤ ꯃꯥꯏꯀꯩꯗꯒꯤ ꯏꯀꯣꯛ ꯅꯣꯟꯅ ꯇꯔꯥꯝꯅ ꯑꯣꯛꯆꯔꯤ꯫ ꯍꯧꯖꯤꯛ ꯑꯃꯨꯛ ꯇꯥꯕꯤꯔꯁꯤ ꯑꯩꯈꯣꯏꯅ ꯄꯨꯖꯔꯛꯄ ꯋꯥꯔꯤꯗ ꯃꯍꯩꯒꯤ ꯐꯨꯔꯤꯠꯀꯤ 13ꯁꯨꯕ ꯇꯥꯡꯀꯛ꯫ ꯉꯁꯤꯒꯤ ꯇꯥꯡꯀꯛꯁꯤꯗꯅ ꯋꯥꯔꯤꯁꯤꯅ ꯀꯔꯤ ꯀꯝꯗꯧꯔꯤꯕ, ꯃꯌꯥꯝ ꯄꯨꯝꯅꯃꯛꯅ ꯋꯥꯔꯤ ꯑꯁꯤ ꯄꯨꯟꯅ ꯇꯥꯃꯤꯟꯅꯔꯁꯤ꯫ ꯇꯥꯕꯤꯔꯁꯤ ꯃꯍꯩꯒꯤ ꯐꯨꯔꯤꯠꯀꯤ 13ꯁꯨꯕ ꯇꯥꯡꯀꯛ꯫ ꯕꯣꯜ ꯁꯥꯟꯅꯕꯗꯨꯁꯨ ꯂꯣꯏꯈ꯭ꯔꯦ꯫ ꯃꯥꯏꯕ ꯃꯅꯥꯎ ꯅꯨꯄꯥ ꯑꯗꯨꯅ ꯃꯥꯒꯤ ꯃꯌꯥꯝꯕꯒꯤ ꯃꯅꯥꯛ ꯇꯝꯅ ꯆꯪꯈꯤꯕ ꯇꯥꯟꯖꯥ ꯑꯁꯤ ꯀꯨꯡꯀꯨꯡꯗꯤ ꯁꯦꯟꯅꯔꯒ ꯂꯩꯔꯤꯕꯅꯤ꯫ ꯃꯥꯅ ꯂꯣꯏꯅ ꯈꯪꯂꯦ, ꯂꯣꯏꯅ ꯎꯔꯦ꯫ ꯃꯆꯤꯟ ꯃꯅꯥꯎ ꯑꯅꯤ ꯑꯁꯦ ꯐꯥꯏꯕꯣꯛꯅꯤ꯫ ꯃꯁꯤꯃꯛꯅ ꯁꯥꯊꯤ ꯁꯥꯊꯤꯕ ꯑꯔꯨ ꯑꯔꯨꯕ ꯂꯥꯏꯔꯣꯟ ꯀꯌꯥ ꯑꯃ ꯁꯣꯟꯗꯨꯅ ꯃꯉꯣꯟꯗ ꯅꯩꯈꯤꯕꯅꯤ ꯍꯥꯏꯕ ꯀꯌꯥ ꯑꯁꯤꯁꯨ ꯀꯨꯡꯀꯨꯡꯅ ꯂꯣꯏꯅ ꯈꯜꯂꯝꯃꯤ꯫ ꯁꯥꯎꯅꯤꯡꯕꯗꯨꯅ ꯃꯥꯒꯤ ꯃꯆꯤꯟꯗꯒꯤ ꯁꯣꯜꯂꯤ, "ꯕꯣꯜ ꯑꯁꯤ ꯑꯩꯈꯣꯏꯅ ꯁꯣꯏꯗꯅꯃꯛꯀꯤ ꯉꯝꯒꯅꯤ꯫ ꯅꯈꯣꯏ ꯅꯆꯤꯟ ꯅꯅꯥꯎ ꯑꯅꯤꯅ ꯇꯧꯅꯤꯡꯕ ꯀꯌꯥ ꯑꯃ ꯇꯧꯔꯛꯑꯣ, ꯑꯩꯅ ꯂꯣꯏꯅ ꯉꯥꯛꯊꯣꯛꯀꯅꯤ꯫ ꯑꯗꯨꯒ ꯁꯥꯟꯅꯕ ꯂꯣꯏꯔꯕ ꯇꯨꯡ ꯑꯩꯅ ꯌꯨꯝꯗ ꯍꯟꯗ꯭ꯔꯤꯉꯩ ꯃꯇꯝꯗ ꯅꯈꯣꯏ ꯅꯆꯤꯟ ꯅꯅꯥꯎ ꯑꯅꯤꯕꯨꯗꯤ ꯑꯩꯅ ꯀꯔꯤ ꯇꯧꯔꯝꯕꯒꯦ ꯌꯦꯡꯉꯨ" ꯍꯥꯏꯕꯗꯨ ꯃꯥꯅꯁꯨ ꯃꯆꯤꯟꯗꯒꯤ ꯂꯣꯟꯅ ꯁꯣꯜꯂꯤ꯫ ꯃꯇꯧ ꯑꯁꯨꯝ ꯇꯧꯅ ꯀꯥ ꯑꯗꯨꯒꯤ ꯃꯅꯨꯡꯗ ꯋꯥꯔꯤ ꯁꯥꯔꯤꯕ ꯃꯆꯤꯟ ꯃꯅꯥꯎ ꯑꯅꯤꯕꯨ ꯀꯨꯡꯀꯨꯡꯅ ꯂꯣꯟꯅ ꯌꯦꯡꯉꯤ꯫ ꯌꯦꯡꯂꯕ ꯇꯨꯡ ꯃꯍꯥꯛ ꯍꯧꯖꯤꯛꯇꯤ ꯃꯈꯣꯏꯒꯤ ꯂꯩꯐꯝ ꯀꯥ ꯑꯗꯨꯒꯤ ꯃꯅꯥꯛ ꯇꯝꯅ ꯂꯥꯛꯈꯤꯔꯝꯃꯤ꯫ ꯑꯁꯣꯝ ꯀꯥꯗ ꯂꯩꯍꯧꯔꯤꯕ ꯃꯆꯤꯟ ꯃꯅꯥꯎ ꯑꯅꯤ ꯑꯗꯨꯅ ꯀꯔꯤ ꯀꯝꯗꯧꯔꯤ? ꯃꯌꯥꯝꯕ ꯑꯗꯨꯗꯤ ꯃꯈꯣꯡ ꯃꯈꯨꯠ ꯂꯣꯏꯅ ꯂꯩꯊꯠꯂꯕꯅꯤ꯫ ꯃꯌꯥꯝꯕꯒꯤ ꯃꯇꯧ ꯑꯗꯨ ꯃꯅꯥꯎ ꯅꯨꯄꯥ ꯑꯗꯨꯅ ꯌꯦꯡꯕ ꯉꯝꯗꯦ꯫ ꯃꯍꯥꯛꯅꯁꯨ ꯑꯉꯝꯕꯤ ꯊꯥꯛꯇ ꯍꯣꯠꯅꯔꯤ, ꯃꯌꯥꯝꯕꯗꯨꯒꯤ ꯃꯈꯣꯡ ꯃꯈꯨꯠ ꯂꯩꯊꯠꯂꯤꯕꯁꯦ ꯐꯅꯕ ꯍꯣꯠꯅꯩ꯫ ꯃꯌꯥꯝꯕꯗꯣ ꯃꯃꯤꯠꯇꯒꯤ ꯃꯄꯤ ꯐꯥꯎꯕ ꯇꯥꯏ, ꯑꯗꯨꯒ ꯃꯥꯅ ꯄꯦꯟꯗꯕꯗꯒꯤ ꯃꯅꯥꯎ ꯅꯨꯄꯥꯗꯣ ꯋꯥ ꯌꯥꯝꯅ ꯉꯥꯡꯉꯤ꯫ "ꯅꯌꯥꯝꯕ ꯑꯩꯕꯨ ꯑꯁꯨꯝꯅ ꯅꯩꯔ ꯐꯥꯎꯕꯗ ꯅꯪꯅ ꯀꯔꯤꯒꯤ ꯌꯦꯡꯂꯤꯕꯅꯣ? ꯅꯨꯄꯥ ꯃꯆꯥ ꯑꯗꯣ ꯕꯣꯜ ꯑꯁꯤ ꯂꯣꯏꯗ꯭ꯔꯤꯉꯩ ꯃꯇꯝ ꯑꯁꯤꯗ ꯃꯥꯕꯨ ꯃꯥꯡꯍꯜꯂꯣ꯫ ꯃꯥꯕꯨ ꯃꯥꯡꯍꯜꯂꯒ ꯅꯌꯥꯝꯕꯒꯤ ꯊꯃꯣꯏ ꯄꯦꯟꯒꯦ꯫ ꯅꯪ ꯉꯝꯃꯣꯏꯗ꯭ꯔꯥ? ꯅꯪ ꯉꯝꯃꯣꯏꯗ꯭ꯔꯥ?" ꯍꯥꯏꯗꯨꯅ ꯃꯅꯥꯎ ꯅꯨꯄꯥꯗ ꯍꯥꯏꯕ ꯃꯇꯝ ꯑꯁꯤꯗ ꯃꯅꯥꯎ ꯅꯨꯄꯥ ꯑꯗꯨꯁꯨ ꯊꯋꯥꯏ ꯌꯥꯝꯅ ꯅꯨꯡꯉꯥꯏꯔꯝꯗꯦ꯫ ꯃꯈꯣꯏꯒꯤ ꯁꯥꯟꯅꯔꯣꯏꯁꯤꯡꯁꯨ ꯄꯨꯟꯅ ꯃꯅꯨꯡ ꯆꯪꯂꯕꯅꯤ꯫ ꯃꯈꯣꯏꯒꯤꯗꯤ ꯑꯔꯨꯕ ꯂꯥꯂꯣꯡ ꯀꯌꯥ ꯑꯃ ꯇꯥꯟꯅꯒꯗꯕꯅꯤꯅ ꯀꯥ ꯑꯁꯤꯒꯤ ꯃꯅꯨꯡꯁꯨ ꯂꯣꯏꯅ ꯀꯅꯥ ꯑꯃꯠꯇꯅ ꯎꯗꯅꯕ ꯈꯪꯗꯅꯕ ꯊꯣꯡ ꯂꯣꯟꯁꯤꯜꯂꯒ ꯄꯔꯗꯥ ꯈꯟꯖꯤꯜꯂꯒ ꯂꯩꯈ꯭ꯔꯕꯅꯤ꯫ ꯃꯈꯣꯏꯅ ꯃꯅꯨꯡꯗ ꯋꯥꯔꯤ ꯌꯥꯝꯅ ꯁꯥꯟꯅꯔꯤ꯫ ꯃꯅꯥꯎ ꯅꯨꯄꯥ ꯑꯗꯨꯅ ꯄꯦꯟꯗꯕꯗꯒꯤ ꯋꯥ ꯌꯥꯝꯅ ꯍꯥꯏꯔꯤ꯫ "ꯇꯥꯆꯧꯒꯤ ꯈꯣꯡ ꯈꯨꯠ ꯂꯩꯊꯦꯛꯈꯤꯕ ꯃꯗꯨꯒꯤ ꯅꯨꯄꯥ ꯃꯆꯥ ꯑꯗꯣ ꯕꯣꯜ ꯑꯁꯤ ꯂꯣꯏꯗ꯭ꯔꯤꯉꯩ ꯇꯥꯆꯧꯒꯤ ꯑꯅꯤꯡ ꯑꯄꯥꯝꯕꯗꯣ ꯑꯩꯅ ꯊꯨꯡꯍꯟꯒꯅꯤ꯫ ꯃꯥꯅ ꯃꯍꯩ ꯐꯅ ꯌꯥꯝꯅ ꯍꯩꯕ ꯇꯥꯔꯕꯁꯨ ꯇꯥꯆꯧꯒꯤ ꯑꯋꯥꯕ ꯀꯣꯛꯅꯕ ꯑꯩꯅ ꯃꯥꯕꯨ ꯁꯣꯏꯗꯅꯃꯛꯀꯤ ꯃꯥꯏꯊꯤꯕ ꯄꯤꯒꯅꯤ ꯍꯥꯏꯗꯨꯅ ꯃꯅꯥꯎꯅꯨꯄꯥꯗꯨꯅ ꯊꯥꯖꯕ ꯊꯝꯂꯤ꯫ ꯃꯁꯤꯗ ꯃꯈꯣꯏꯒꯤ ꯑꯣꯖꯥꯁꯤꯡ ꯑꯃꯗꯤ ꯁꯥꯟꯅꯔꯣꯏꯁꯤꯡ ꯑꯗꯨꯅꯁꯨ ꯀꯨꯡꯀꯨꯡꯈꯣꯏꯒꯤ ꯕꯣꯜ ꯃꯁꯥꯟꯅ ꯃꯥꯒꯤ ꯃꯍꯩꯒꯤ ꯃꯇꯥꯡꯗꯁꯨ ꯋꯥ ꯌꯥꯝꯅ ꯍꯥꯏ꯫ "ꯃꯥꯕꯨ ꯇꯔꯥꯏ ꯇꯔꯥꯏꯅ ꯃꯥꯏꯊꯤꯕ ꯄꯤꯕꯁꯦ ꯉꯝꯗꯧ ꯃꯥꯟꯗꯦ ꯑꯣꯖꯥ꯫ ꯑꯣꯖꯥꯈꯣꯏꯅ ꯈꯔ ꯍꯣꯠꯅꯕꯤꯌꯨ꯫ ꯑꯩꯈꯣꯏꯗꯤ ꯑꯣꯖꯥꯈꯣꯏꯒꯤ ꯃꯄꯥꯟꯅ ꯑꯁꯨꯝꯅ ꯇꯧꯖꯕ ꯉꯝꯕꯅꯤ" ꯍꯥꯏꯗꯨꯅ ꯃꯈꯣꯏꯅ ꯋꯥ ꯍꯥꯏ꯫ ꯃꯥꯏꯕꯗꯨꯒꯤ ꯃꯅꯥꯎꯅꯨꯄꯥꯅꯁꯨ ꯁꯥꯟꯅꯔꯣꯏꯁꯤꯡ ꯑꯃꯗꯤ ꯃꯈꯣꯏꯒꯤ ꯑꯇꯣꯞꯄ ꯑꯣꯖꯥꯁꯤꯡꯗ ꯊꯥꯖꯅꯕ ꯍꯥꯏꯔꯦ꯫ "ꯀꯔꯤꯃꯠꯇ ꯋꯥꯒꯅꯨ, ꯑꯩꯈꯣꯏꯅ ꯉꯝꯒꯅꯤ" ꯍꯥꯏꯕꯒꯤ ꯊꯥꯖꯕ ꯋꯥ ꯀꯌꯥ ꯑꯃ ꯍꯥꯏꯔꯦ꯫ ꯃꯌꯥꯝꯕꯒꯤ ꯃꯇꯧ ꯌꯦꯡꯂ ꯌꯦꯡꯂꯒ ꯃꯅꯥꯎꯅꯨꯄꯥ ꯃꯥꯏꯕꯁꯦ ꯊꯋꯥꯏꯗꯤ ꯌꯥꯝꯅ ꯆꯥꯛꯈꯤ꯫ ꯑꯁꯣꯝꯗꯅ ꯑꯃꯨꯛ ꯅꯅꯥꯎ ꯀꯨꯡꯀꯨꯡ ꯑꯗꯨꯒ ꯃꯩꯅꯣ ꯑꯣꯖꯥꯁꯤꯡ ꯃꯈꯣꯏ ꯄꯨꯟꯅ ꯀꯥ ꯑꯁꯤꯒꯤ ꯃꯅꯨꯡꯗ ꯋꯥꯔꯤ ꯁꯥꯟꯅꯔꯤ꯫ ꯀꯨꯡꯀꯨꯡ ꯎꯅꯒꯗꯕꯒꯤ, ꯃꯥꯒ ꯋꯥꯔꯤ ꯁꯥꯒꯗꯕꯒꯤ ꯑꯇꯣꯞ ꯑꯇꯣꯞꯄꯗ ꯂꯩꯕ ꯁꯥꯟꯅꯔꯣꯏꯁꯤꯡ ꯑꯣꯖꯥꯁꯤꯡ ꯑꯗꯨꯝ ꯆꯠꯂꯛꯄꯗꯤ ꯂꯦꯞꯇꯦ꯫ ꯋꯥꯔꯤꯁꯨ ꯉꯥꯏꯍꯥꯛ ꯉꯥꯏꯍꯥꯛ ꯁꯥꯔꯒ ꯑꯗꯨꯝ ꯊꯣꯛꯅꯈꯤ꯫ ꯃꯩꯅꯣꯈꯣꯏ, ꯑꯣꯖꯥꯁꯤꯡ ꯑꯃꯗꯤ ꯀꯨꯡꯀꯨꯡꯈꯣꯏ ꯃꯈꯣꯏꯁꯨ ꯑꯔꯣꯟꯕ ꯋꯥꯔꯤꯁꯤꯡ ꯁꯥꯟꯅꯕꯒꯤ ꯃꯇꯝ ꯑꯣꯏꯔꯛꯂꯦ꯫ ꯍꯥꯏꯔꯤꯕꯇꯅꯤ, ꯇꯥꯏꯕꯪ ꯃꯤꯑꯣꯏꯕ ꯑꯃꯅ ꯃꯤꯅ ꯇꯧꯕ ꯉꯝꯕ ꯆꯥꯡꯗꯒꯤ ꯍꯦꯟꯗꯣꯛ ꯊꯣꯏꯗꯣꯛꯅ ꯇꯧꯔꯛꯄ ꯇꯥꯔꯕꯗꯤ ꯑꯗꯨꯝ ꯀꯔꯤꯒꯨꯝꯕ ꯈꯔ ꯆꯤꯡꯅꯕ ꯍꯥꯏꯕꯁꯤꯗꯤ ꯃꯁꯥꯅ ꯇꯥꯕꯅꯤ꯫ ꯃꯩꯅꯣꯁꯨ ꯑꯗꯨꯒ ꯑꯣꯖꯥꯁꯤꯡ ꯑꯃꯗꯤ ꯁꯥꯟꯅꯔꯣꯏꯁꯤꯡꯁꯨ ꯀꯨꯡꯀꯨꯡꯅ ꯑꯁꯨꯛꯀꯤ ꯃꯇꯤꯛ ꯕꯣꯜ ꯍꯩꯔꯤꯕ, ꯃꯍꯥꯛꯀꯤ ꯇꯧꯊꯣꯔꯛꯄ ꯃꯑꯣꯡ ꯃꯇꯧ ꯈꯨꯗꯤꯡꯃꯛꯇ ꯃꯤꯅ ꯄꯦꯟꯅꯔꯤꯕ ꯀꯌꯥꯁꯦ ꯃꯉꯣꯟꯗ ꯀꯔꯤꯒꯨꯝꯕ ꯈꯔ ꯌꯥꯎꯕ꯭ꯔꯥ ꯍꯥꯏꯕꯁꯤꯗꯤ ꯑꯗꯨꯝ ꯃꯈꯣꯏ ꯃꯈꯣꯏꯒꯤ ꯃꯁꯥꯗ ꯆꯤꯡꯅꯕ ꯐꯥꯎꯏ꯫ ꯃꯥꯒꯤ ꯃꯥꯡꯗ ꯃꯉꯣꯟꯗ ꯍꯥꯏꯗꯣꯛꯇꯕꯒꯤ ꯋꯥꯅꯤ꯫ ꯀꯨꯡꯀꯨꯡꯅ ꯆꯠꯈꯤꯕ ꯃꯇꯝ, ꯊꯣꯛꯈꯤꯕ ꯇꯥꯟꯖꯥꯗꯁꯨ ꯃꯈꯣꯏꯁꯦ ꯑꯗꯨꯝ ꯂꯣꯟꯅ ꯂꯣꯟꯅ ꯌꯦꯡꯉꯤ꯫ ꯀꯨꯡꯀꯨꯡꯗ ꯀꯔꯤꯃꯠꯇ ꯍꯥꯏꯗꯣꯛꯇꯦ, ꯈꯪꯍꯟꯗꯕꯒꯤ ꯋꯥꯅꯤ꯫ ꯃꯅꯨꯡꯁꯤꯗ ꯋꯥꯔꯤ ꯁꯥꯕ ꯃꯇꯝꯗꯁꯨ ꯃꯈꯣꯏꯁꯤꯡ ꯑꯁꯦ ꯀꯨꯡꯀꯨꯡꯅ ꯋꯥ ꯉꯥꯡꯊꯣꯔꯛꯄ ꯑꯃꯗꯤ ꯃꯥꯒꯤ ꯃꯑꯣꯡ ꯃꯇꯧꯁꯤꯡ ꯑꯁꯤꯕꯨ ꯑꯃꯨꯛ ꯑꯃꯨꯛ ꯂꯣꯟꯅ ꯂꯣꯟꯅ ꯃꯈꯣꯏ ꯂꯩꯔꯤꯕ ꯑꯣꯖꯥꯁꯤꯡ ꯑꯃꯗꯤ ꯁꯥꯟꯅꯔꯣꯏꯁꯤꯡ ꯑꯗꯨꯅ ꯃꯉꯣꯟꯗ ꯌꯦꯡꯂꯤꯕꯅꯤ꯫ ꯀꯨꯡꯀꯨꯡꯁꯨ ꯃꯉꯣꯟꯗ ꯁꯥꯟꯅꯔꯣꯏꯁꯤꯡ ꯑꯃꯗꯤ ꯑꯣꯖꯥꯁꯤꯡꯅ ꯆꯤꯡꯅꯕ ꯃꯤꯠꯌꯦꯡ ꯌꯦꯡꯉꯤ ꯍꯥꯏꯕꯁꯤ ꯈꯪꯏ꯫ ꯈꯪꯂꯕꯁꯨ ꯀꯔꯤ ꯇꯧꯅꯤ? ꯏꯆꯝ ꯆꯝꯕ ꯃꯤ ꯑꯃꯒꯤ ꯃꯑꯣꯡꯗ ꯑꯁꯨꯝ ꯋꯥ ꯉꯥꯡꯉꯤ꯫ ꯀꯨꯡꯀꯨꯡꯒꯤ ꯃꯇꯦꯡꯗꯒꯤ ꯃꯈꯣꯏꯅ ꯕꯣꯜ ꯑꯁꯤꯃꯛꯁꯨ ꯐꯥꯏꯅꯦꯜ ꯌꯧꯕ ꯉꯝꯒꯅꯤ ꯍꯥꯏꯕꯁꯦ ꯑꯣꯖꯥꯁꯤꯡꯅ ꯊꯥꯖꯕꯅꯤ, ꯑꯗꯨꯒ ꯃꯈꯣꯏꯒꯤ ꯄꯨꯜꯂꯤꯕ ꯃꯩꯅꯣ ꯑꯩꯈꯣꯏ ꯑꯇꯣꯞꯄ ꯁꯥꯟꯅꯔꯣꯏꯁꯤꯡꯅꯁꯨ ꯊꯥꯖꯕꯅꯤ꯫ ꯃꯈꯣꯏꯒꯤꯁꯨ ꯍꯌꯦꯡ ꯁꯥꯟꯅꯒꯗꯕ ꯕꯣꯜ ꯑꯁꯤꯒꯤ ꯃꯔꯝꯗ ꯇꯥꯟꯅꯕ ꯌꯥꯕ ꯇꯥꯟꯅꯔꯦ, ꯍꯣꯠꯅꯕ ꯌꯥꯕ ꯍꯣꯠꯅꯔꯦ꯫ ꯉꯁꯤꯒꯤ ꯑꯍꯤꯡ, ꯉꯁꯤꯒꯤ ꯅꯨꯃꯤꯗꯥꯡ ꯑꯁꯤꯃꯇꯪꯗꯤ ꯀꯔꯤꯃꯠꯇ ꯇꯧꯔꯛꯇꯦ꯫ ꯑꯀꯤ ꯑꯈꯪ ꯇꯝꯅꯕ ꯀꯔꯤꯃꯠꯇ ꯇꯧꯗꯕ ꯅꯨꯃꯤꯗꯥꯡ ꯍꯥꯏꯕꯗꯣ ꯉꯁꯤꯒꯤ ꯅꯨꯃꯤꯗꯥꯡ ꯑꯁꯤ ꯑꯣꯏꯈꯤ꯫ ꯀꯨꯡꯀꯨꯡꯗꯤ ꯑꯍꯤꯡ ꯇꯨꯝꯕ ꯃꯇꯝꯗ ꯃꯤꯠ ꯅꯥ ꯁꯤꯡꯅ ꯌꯥꯝꯅ ꯆꯦꯛꯁꯤꯟꯅ ꯇꯨꯝꯃꯤ꯫ ꯀꯔꯤ ꯀꯔꯤ ꯇꯧꯔꯛꯄꯅꯣ, ꯀꯔꯤ ꯀꯔꯤ ꯊꯧꯔꯥꯡ ꯌꯥꯜꯂꯛꯄꯅꯣ ꯍꯥꯏꯕꯒꯤ ꯆꯤꯡꯅꯕꯗꯨꯅ ꯃꯍꯥꯛꯅ ꯉꯥꯏꯍꯥꯛ ꯂꯩꯇꯅ ꯃꯤꯠ ꯁꯤꯡꯉꯤ꯫ ꯃꯇꯝ ꯑꯁꯤꯗ ꯃꯩꯅꯣꯁꯨ ꯇꯨꯝꯕ ꯅꯠꯇꯦ, ꯃꯤꯠ ꯁꯤꯡꯉꯤ꯫ ꯀꯨꯡꯀꯨꯡꯅ ꯉꯥꯏꯍꯥꯛ ꯂꯩꯇꯅ ꯃꯤꯠ ꯁꯤꯡꯂꯤꯕ, ꯃꯥꯅ ꯍꯧꯒꯠ ꯍꯧꯒꯠꯇꯨꯅ ꯅꯥꯀꯟ ꯅꯥꯀꯟꯗ ꯊꯣꯛꯇꯨꯅ ꯌꯦꯡꯂꯤꯕ ꯀꯌꯥ ꯑꯁꯤꯗ ꯃꯩꯅꯣ ꯑꯗꯨꯝ ꯆꯤꯡꯅꯕ ꯐꯥꯎꯏ꯫ ꯇꯨꯝꯁꯤꯟꯅꯕ ꯁꯥꯏ, ꯍꯥꯏꯗꯣꯛꯇꯦ꯫ ꯑꯁꯨꯝꯅ ꯑꯍꯤꯡ ꯑꯁꯤ ꯉꯥꯟꯈ꯭ꯔꯦ꯫ ꯑꯌꯨꯛꯀꯤ ꯃꯇꯝ ꯑꯉꯟꯕꯗ ꯀꯨꯡꯀꯨꯡꯈꯣꯏꯒꯤ ꯕꯣꯜ ꯍꯧꯈ꯭ꯔꯦ꯫ ꯁꯥꯟꯅꯔꯤꯕ ꯕꯣꯜ ꯑꯁꯤ ꯁꯨꯞꯅꯇꯪꯒꯤ ꯅꯨꯃꯤꯠ 5ꯅꯤ ꯈꯛꯀꯤꯅꯤ꯫ ꯃꯔꯤꯅꯤ ꯁꯨꯕ ꯅꯨꯃꯤꯠꯅꯤ꯫ ꯁꯥꯟꯅꯔꯤꯕ ꯂꯥꯛꯂꯤ ꯂꯥꯛꯂꯤꯕ ꯇꯤꯝꯁꯤꯡꯗꯒꯤ ꯈ꯭ꯋꯥꯏꯗꯒꯤ ꯄꯣꯏꯟ ꯌꯥꯝꯕ ꯇꯤꯝ ꯑꯅꯤ ꯑꯗꯨꯅ ꯐꯥꯏꯅꯦꯜ ꯁꯥꯟꯅꯒꯗꯕꯅꯤ꯫ ꯉꯁꯤꯒꯤ ꯕꯣꯜ ꯑꯁꯤꯗ ꯀꯨꯡꯀꯨꯡꯈꯣꯏꯅ ꯀꯔꯤꯒꯨꯝꯕ ꯉꯝꯂꯕꯗꯤ ꯃꯈꯣꯏ ꯅꯥꯀꯟ ꯅꯥꯝꯃ ꯆꯪꯂꯒꯗꯕꯅꯤ꯫ ꯑꯗꯨꯒ ꯑꯁꯣꯝ ꯅꯥꯀꯟꯒꯤꯁꯨ ꯃꯥꯏꯕꯗꯨꯒꯤ ꯁꯥꯟꯅꯔꯣꯏꯁꯤꯡꯅ ꯆꯪꯒꯅꯤ ꯍꯥꯏꯕꯁꯦ ꯃꯌꯥꯝꯅ ꯊꯥꯖꯕꯅꯤ꯫ ꯃꯥꯏꯕꯗꯨ ꯌꯥꯎꯏ, ꯃꯥꯏꯕꯗꯨ ꯂꯩ ꯍꯥꯏꯕꯗꯤ ꯃꯌꯥꯝꯅꯗꯤ ꯊꯣꯏꯅ ꯍꯦꯟꯅ ꯈꯪꯕ ꯅꯠꯇꯦ꯫ ꯑꯌꯨꯛꯀꯤ ꯃꯇꯝ ꯑꯁꯦ ꯃꯤꯌꯥꯝ ꯇꯤꯟꯈ꯭ꯔꯦ꯫ ꯀꯨꯡꯀꯨꯡꯒꯤ ꯕꯣꯜ ꯁꯥꯟꯅꯕ, ꯃꯥꯒꯤ ꯕꯣꯜ ꯆꯦꯟꯕꯗꯨ ꯌꯦꯡꯒꯗꯕꯒꯤꯗꯃꯛꯇ ꯃꯤꯌꯥꯝ ꯑꯁꯤ ꯌꯣꯝꯈ꯭ꯔꯕꯅꯤ꯫ ꯃꯥꯏꯕ ꯃꯌꯥꯝꯕ ꯑꯗꯨꯅꯗꯤ ꯃꯈꯣꯏꯒꯤ ꯕꯣꯜ ꯑꯁꯦ ꯊꯨꯒꯥꯏꯌꯨ, ꯊꯨꯒꯥꯏꯌꯨ ꯍꯥꯏꯗꯨꯅ ꯇꯠꯇꯅ ꯍꯥꯏꯕꯅꯤ꯫ ꯑꯗꯨꯕꯨ ꯃꯅꯥꯎ ꯅꯨꯄꯥꯗꯨꯅ ꯉꯁꯤꯗꯤ ꯃꯥꯒꯤ ꯕꯣꯜꯁꯦ ꯊꯨꯒꯥꯏꯔꯒꯨꯝꯁꯤ, ꯃꯥꯒꯤ ꯁꯥꯟꯅꯔꯤꯕ ꯃꯑꯣꯡ ꯃꯇꯧ, ꯃꯥꯒꯤ ꯂꯧꯁꯤꯡ ꯑꯁꯤ ꯈꯪꯅꯕ ꯍꯣꯠꯅꯁꯤ꯫ ꯍꯌꯦꯡꯒꯤ ꯑꯔꯣꯏꯕ ꯅꯨꯃꯤꯠꯁꯤꯗ ꯃꯈꯣꯏꯒ ꯑꯩꯈꯣꯏꯒ ꯂꯥꯟꯊꯦꯡꯅꯕꯗ ꯀꯅꯥꯅ ꯉꯝꯃꯤ ꯍꯥꯏꯕꯗꯣ ꯌꯦꯡꯒꯗꯕꯅꯤ ꯍꯥꯏꯗꯨꯅ ꯃꯌꯥꯝꯕꯗ ꯍꯥꯏ꯫ ꯃꯌꯥꯝꯕꯅꯗꯤ ꯉꯁꯤꯒꯤ ꯅꯨꯃꯤꯠ ꯑꯁꯤꯁꯨ ꯊꯨꯒꯥꯏꯌꯨ ꯍꯥꯏꯗꯨꯅ ꯍꯥꯏꯕꯅꯤ꯫ ꯃꯅꯥꯎ ꯅꯨꯄꯥ ꯑꯁꯤꯁꯨ ꯀꯨꯡꯀꯨꯡꯒꯤ ꯃꯍꯩꯁꯤ ꯌꯥꯝꯅ ꯀꯟꯕꯅꯤꯅ ꯃꯥꯅ ꯄꯥꯏꯍꯦꯛ ꯂꯥꯛꯁꯤꯟꯕ ꯉꯝꯃꯣꯏ ꯍꯥꯏꯕꯁꯦ ꯈꯪꯕꯗꯒꯤ ꯃꯥꯒꯤ ꯕꯣꯜ ꯃꯁꯥꯟꯅ ꯑꯁꯤꯕꯨ ꯌꯦꯡꯂꯒꯦ ꯍꯥꯏꯗꯨꯅ ꯈꯟꯕꯅꯤ꯫ ꯀꯨꯡꯀꯨꯡꯁꯨ ꯕꯣꯜ ꯁꯥꯟꯅꯕ ꯍꯧꯔꯤꯕꯁꯦ ꯃꯥꯏꯕꯗꯨꯅ ꯀꯔꯤꯒꯨꯝꯕ ꯈꯔ ꯇꯧꯔꯛꯂꯕꯗꯤ ꯀꯔꯝꯅ ꯉꯥꯛꯊꯣꯛꯀꯅꯤ ꯍꯥꯏꯕꯒꯤ ꯊꯧꯔꯥꯡꯗ ꯃꯥꯅ ꯕꯣꯜ ꯑꯁꯤ ꯌꯥꯝꯅ ꯆꯦꯛꯁꯤꯟꯅ ꯁꯥꯟꯅꯕꯅꯤ꯫ ꯃꯥꯏꯕꯗꯨꯅ ꯀꯔꯤꯃꯠꯇ ꯇꯧꯔꯛꯇ꯭ꯔꯕꯗ ꯀꯨꯡꯀꯨꯡꯁꯦ ꯃꯌꯥꯝꯒꯤ ꯊꯃꯣꯏ ꯄꯦꯜꯍꯜꯂꯒꯦ, ꯃꯌꯥꯝꯕꯨ ꯁꯨꯝꯍꯠꯍꯜꯂꯒꯦ ꯍꯥꯏꯕꯒꯤ ꯃꯑꯣꯡꯗ ꯃꯥꯅ ꯕꯣꯜ ꯑꯁꯦ ꯃꯑꯣꯡ ꯇꯥꯅ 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 ꯆꯦꯜꯂ ꯆꯦꯜꯂꯒ ꯄꯨꯔꯝꯃꯤ꯫ ꯑꯌꯥꯝꯕꯗ ꯃꯍꯥꯛꯅ ꯕꯣꯜ ꯑꯁꯦ ꯃꯩꯅꯣꯗ ꯈꯥꯏꯕꯤꯔꯝꯃꯤ꯫ ꯃꯩꯅꯣꯁꯨ ꯄꯥꯟꯖꯟ ꯆꯟꯕ ꯌꯥꯎꯏ꯫ ꯑꯗꯨꯒ ꯅꯅꯥꯎ ꯀꯨꯡꯀꯨꯡꯅ ꯍꯦꯟꯅ ꯃꯁꯤꯡ ꯌꯥꯝꯅ ꯕꯣꯜ ꯑꯁꯤꯒꯤ ꯄꯥꯟꯖꯟ ꯆꯟꯁꯤꯜꯂꯝꯃꯤ꯫ ꯃꯌꯥꯝꯒꯤ ꯊꯃꯣꯏ ꯄꯨꯡꯄꯦꯟ ꯄꯦꯜꯂꯤ꯫ ꯃꯌꯥꯝꯅ ꯌꯦꯡꯂꯤꯕꯗꯤ ꯀꯨꯡꯀꯨꯡꯅꯤ, ꯃꯥꯒꯤ ꯕꯣꯜ ꯈꯨꯆꯦꯟ, ꯃꯥꯒꯤ ꯄꯥꯟꯖꯟ ꯈꯨꯆꯟ꯫ ꯃꯌꯥꯝ ꯑꯁꯤꯅ ꯄꯪꯂꯥꯎꯗ ꯂꯥꯎꯁꯤꯟꯅꯩ꯫ ꯑꯇꯣꯞꯄ ꯃꯥꯌꯣꯛꯅꯕ ꯁꯥꯟꯅꯔꯣꯏꯁꯤꯡ ꯑꯗꯨꯁꯨ ꯀꯨꯡꯀꯨꯡꯈꯣꯏꯒ ꯁꯥꯟꯅꯕꯗ ꯌꯥꯝꯅ ꯅꯣꯞꯄꯤ꯫ ꯀꯨꯡꯀꯨꯡꯅ ꯆꯦꯜꯂꯤꯕ, ꯃꯥꯅ ꯄꯨꯔꯤꯕ ꯃꯑꯣꯡ ꯃꯇꯧꯁꯤꯡ ꯑꯁꯤ ꯎꯕꯗ ꯁꯥꯟꯅ ꯁꯥꯟꯅꯅ ꯃꯈꯣꯏꯁꯤꯡ ꯑꯁꯤꯁꯨ ꯋꯥꯈꯜ ꯃꯝꯃꯤ꯫ ꯃꯈꯣꯏꯒꯤ ꯑꯣꯖꯥꯁꯤꯡ ꯑꯗꯨꯁꯨ ꯀꯨꯡꯀꯨꯡꯒꯤ ꯃꯑꯣꯡ ꯃꯇꯧ ꯑꯁꯤꯕꯨ ꯃꯨꯟꯅ ꯌꯦꯡꯉꯤ꯫ ꯃꯈꯣꯏꯁꯨ ꯍꯟꯗꯅ ꯀꯨꯡꯀꯨꯡꯒꯤ ꯃꯁꯥꯅ ꯃꯥꯒꯤ ꯕꯣꯜ ꯆꯦꯜꯂꯤꯕ ꯃꯑꯣꯡ ꯃꯇꯧ ꯑꯁꯤꯕꯨ ꯌꯦꯡꯂꯒ ꯃꯈꯣꯏꯁꯨ ꯍꯦꯟꯅ ꯍꯔꯥꯎꯕꯒꯨꯝ ꯇꯧꯏ꯫ ꯑꯁꯨꯝꯅ ꯕꯣꯜ ꯑꯁꯦ ꯀꯨꯡꯀꯨꯡꯒꯤ ꯐꯨꯔꯤꯠꯀꯤ ꯃꯍꯩꯅ ꯃꯥꯅ ꯐꯖ ꯐꯖꯅ ꯆꯦꯜꯂꯒ ꯃꯥꯅ ꯄꯥꯟꯖꯟ ꯃꯁꯤꯡ ꯌꯥꯝꯅ ꯆꯜꯂꯤ, ꯃꯩꯅꯣꯁꯨ ꯆꯜꯂꯤ꯫ ꯑꯇꯣꯞꯄ ꯁꯥꯟꯅꯔꯣꯏꯁꯤꯡꯁꯨ ꯈꯔ ꯈꯔ ꯆꯜꯍꯜꯂꯤ꯫ ꯑꯁꯨꯝꯅ ꯃꯈꯣꯏꯅ ꯕꯣꯜ ꯑꯁꯤ ꯉꯝꯕꯗꯒꯤ ꯅꯥꯀꯟ ꯅꯥꯝꯃ ꯆꯪꯂꯦ꯫ ꯕꯣꯜꯁꯨ ꯂꯣꯏꯈ꯭ꯔꯦ, ꯃꯈꯣꯏ ꯌꯥꯝꯅ ꯍꯔꯥꯎꯅꯈꯤ꯫ ꯑꯣꯖꯥꯁꯤꯡ ꯑꯗꯨꯅ ꯀꯨꯡꯀꯨꯡꯕꯨ ꯊꯥꯡꯒꯠꯇꯨꯅ ꯃꯥꯕꯨ ꯅꯨꯡꯁꯤꯅ ꯀꯣꯟꯕꯤꯗꯨꯅ, "ꯅꯪꯅ ꯕꯣꯜ ꯑꯁꯤ ꯐꯥꯏꯅꯦꯜ ꯌꯧꯕ ꯉꯝꯍꯜꯂꯦ" ꯍꯥꯏꯗꯨꯅ ꯌꯥꯝꯅ ꯍꯔꯥꯎꯈꯤ꯫ ꯀꯨꯡꯀꯨꯡꯁꯨ ꯌꯥꯝꯅ ꯅꯨꯡꯉꯥꯏ, ꯑꯗꯨꯒ ꯁꯥꯟꯅꯔꯣꯏꯁꯤꯡꯁꯨ ꯌꯥꯝꯅ ꯄꯦꯟꯖꯅꯔꯝꯃꯤ꯫ ꯃꯊꯪꯒꯤ ꯕꯣꯜꯗꯅ ꯃꯥꯏꯕꯗꯨꯒꯤ ꯁꯥꯟꯅꯔꯣꯏꯁꯤꯡ ꯑꯃꯨꯛ ꯍꯧꯈ꯭ꯔꯦ꯫ ꯃꯈꯣꯏꯒꯤꯁꯨ ꯆꯞ ꯃꯥꯟꯅꯩ꯫ ꯃꯥꯏꯕꯗꯨꯅ ꯅꯥꯀꯜ ꯑꯃꯗꯒꯤ ꯃꯍꯩ ꯐꯖꯅ ꯄꯤꯁꯤꯜꯂꯒ ꯁꯥꯟꯅꯔꯣꯏꯁꯤꯡ ꯑꯁꯦ ꯆꯞ ꯃꯥꯟꯅꯕ ꯆꯥꯡꯗ ꯕꯣꯜ ꯑꯁꯤ ꯄꯨꯍꯜꯂꯤ, ꯑꯗꯨꯒ ꯃꯈꯣꯏꯅꯁꯨ ꯌꯥꯝꯅ ꯂꯥꯛꯆꯅ ꯑꯇꯣꯞꯄ ꯁꯥꯟꯅꯔꯣꯏꯁꯤꯡ ꯑꯗꯨꯕꯨ ꯕꯣꯜ ꯑꯗꯨ ꯉꯝꯈꯤꯔꯝꯃꯤ꯫ ꯑꯁꯨꯝꯅ ꯍꯧꯖꯤꯛꯇꯤ ꯃꯈꯣꯏꯁꯨ ꯐꯥꯏꯅꯦꯜ ꯍꯥꯏꯕ ꯆꯪꯈꯤꯔꯝꯃꯤ꯫ ꯍꯌꯦꯡꯗꯤ ꯃꯈꯣꯏꯒꯤ ꯐꯥꯏꯅꯦꯜꯅꯤ, ꯃꯈꯣꯏꯒꯤ ꯑꯀꯟꯕ ꯂꯥꯟꯅꯤ꯫ ꯃꯌꯥꯝꯅꯁꯨ ꯕꯣꯜ ꯑꯗꯨ ꯌꯦꯡꯕ ꯂꯣꯏꯔꯕ ꯇꯨꯡ, "ꯏꯁ, ꯍꯌꯦꯡꯗꯤ, ꯍꯌꯦꯡꯗꯤ" ꯍꯥꯏꯗꯨꯅ ꯑꯗꯨꯝ ꯁꯣꯟꯅꯈꯤ꯫ "ꯍꯌꯦꯡꯒꯤ ꯕꯣꯜꯁꯤꯗꯤ ꯃꯩꯅꯤꯀꯣ, ꯍꯌꯦꯡꯗꯤ ꯃꯩꯅꯤꯀꯣ" ꯍꯥꯏꯗꯨꯅ ꯄꯪꯍꯥꯏꯗ ꯍꯥꯏꯅꯈꯤ꯫ ꯃꯥꯏꯕꯗꯨ ꯃꯥꯒ ꯁꯥꯟꯅꯔꯣꯏꯁꯤꯡ ꯄꯨꯁꯤꯜꯂꯒ ꯃꯈꯣꯏꯒꯤ ꯀꯥ ꯃꯅꯨꯡ ꯇꯝꯅ ꯆꯪꯈ꯭ꯔꯦ꯫ ꯑꯗꯨꯒ ꯀꯨꯡꯀꯨꯡꯈꯣꯏꯒꯤꯁꯨ ꯃꯈꯣꯏꯒꯤ ꯀꯥ ꯃꯅꯨꯡꯗ ꯋꯥꯔꯤ ꯇꯥꯟꯅꯕ ꯍꯧꯈ꯭ꯔꯦ꯫ ꯑꯇꯣꯞꯄ ꯁꯥꯟꯅꯔꯣꯏꯁꯤꯡ ꯕꯣꯜꯗꯒꯤ ꯄꯣꯍꯧꯔꯕꯁꯤꯡ ꯃꯈꯣꯏꯁꯨ ꯃꯌꯨꯝꯗ ꯍꯟꯅꯈꯤꯕ ꯌꯥꯔꯕꯅꯤ꯫ ꯑꯗꯨꯕꯨ ꯀꯨꯡꯀꯨꯡꯈꯣꯏ ꯑꯃꯗꯤ ꯃꯥꯏꯕꯗꯨꯈꯣꯏꯒꯤ ꯁꯥꯟꯅꯔꯣꯏꯁꯤꯡꯅ ꯁꯥꯟꯅꯕ ꯕꯣꯜ ꯑꯁꯤ ꯌꯦꯡꯅꯤꯡꯃꯟꯕꯗꯒꯤ ꯃꯈꯣꯏꯁꯨ ꯃꯌꯨꯝꯗ ꯍꯟꯅꯗ꯭ꯔꯦ꯫ ꯍꯌꯦꯡꯒꯤ ꯐꯥꯏꯅꯦꯜ ꯑꯁꯤ ꯃꯈꯣꯏ ꯃꯌꯥꯝꯁꯨ ꯄꯨꯟꯅ ꯌꯦꯡꯒꯗꯕꯅꯤ ꯍꯥꯏꯗꯨꯅ ꯃꯌꯨꯝ ꯍꯟꯅꯗꯕ ꯃꯇꯝꯅꯤ꯫ ꯑꯁꯨꯝꯅ ꯅꯨꯃꯤꯠ ꯑꯁꯤꯒꯤ ꯅꯨꯡꯊꯤꯜꯒꯤ ꯃꯇꯝ ꯑꯣꯏꯔꯛꯂꯦ꯫ ꯀꯨꯡꯀꯨꯡꯈꯣꯏ, ꯃꯩꯅꯣꯈꯣꯏ, ꯑꯣꯖꯥꯁꯤꯡ ꯀꯥ ꯑꯁꯤꯒꯤ ꯃꯅꯨꯡꯗ ꯄꯨꯟꯅ ꯄꯣꯊꯥꯔꯤꯉꯩ ꯇꯥꯟꯖꯥꯅꯤ꯫ ꯃꯈꯣꯏ ꯃꯇꯩ ꯃꯅꯥꯎ ꯑꯅꯤꯈꯛ ꯌꯥꯝꯅ ꯐꯤꯡꯅ ꯂꯥꯛꯏ꯫ ꯀꯨꯡꯀꯨꯡꯈꯣꯏꯒꯤ ꯂꯩꯔꯤꯕ ꯀꯥ ꯑꯁꯤ ꯈꯪꯗ ꯈꯪꯂꯕꯗꯧꯅ ꯃꯄꯥ ꯆꯞ ꯆꯥꯅ ꯂꯦꯞꯂꯔꯦ, ꯑꯗꯨꯒ ꯃꯈꯣꯏ ꯑꯅꯤꯅ ꯀꯧꯔꯛꯏ꯫ ꯃꯅꯨꯡꯗ ꯄꯣꯊꯥꯔꯝꯕꯁꯤꯡ "ꯀꯅꯥꯅꯣ ꯀꯧꯔꯛꯂꯤꯁꯤꯕꯨ?" ꯍꯥꯏꯗꯨꯅ ꯃꯈꯣꯏꯁꯦ ꯍꯧꯒꯠꯅꯩ꯫ ꯑꯗꯨꯒ ꯉꯥꯁꯤꯜꯂꯤꯕ ꯊꯣꯡ ꯑꯁꯤ ꯃꯈꯣꯏꯒꯤ ꯁꯥꯟꯅꯔꯣꯏ ꯑꯃꯅ ꯍꯥꯟꯅ ꯊꯣꯡ ꯍꯥꯡꯗꯣꯛꯏ꯫ ꯃꯁꯤꯗ ꯃꯈꯣꯏ ꯃꯇꯩ ꯃꯅꯥꯎ ꯑꯅꯤꯁꯤꯅ ꯑꯩꯈꯣꯏ ꯑꯃꯨꯛꯀ ꯆꯪꯂꯛꯄ ꯌꯥꯒꯗ꯭ꯔꯥ?" ꯍꯥꯏꯗꯨꯅ ꯍꯥꯏ꯫ ꯏꯆꯝ ꯆꯝꯅ "ꯌꯥꯅꯤ" ꯍꯥꯏꯗꯨꯅ ꯈꯨꯝꯃꯤ꯫ ꯑꯅꯤ ꯑꯁꯤ ꯆꯪꯂꯛꯏ꯫ ꯆꯪꯂꯛꯂꯒ ꯃꯌꯥꯝ ꯑꯁꯤꯒ ꯋꯥꯔꯤ ꯁꯥꯟꯅꯔꯦ꯫ ꯑꯗꯨꯒ ꯅꯨꯄꯤ ꯑꯗꯨꯒꯤ ꯅꯨꯄꯥꯗꯨꯅ ꯍꯥꯟꯅ ꯋꯥꯔꯤ ꯁꯥꯕ ꯍꯧꯔꯛꯏ꯫ "ꯍꯌꯦꯡꯒꯤ ꯅꯈꯣꯏꯒꯤ ꯕꯣꯜꯁꯦ ꯅꯈꯣꯏꯅ ꯃꯥꯏ ꯄꯥꯛꯀꯗꯕꯅꯤ, ꯅꯈꯣꯏꯅ ꯉꯝꯗꯕ ꯌꯥꯗꯕꯅꯤ꯫ ꯈꯨꯜ ꯑꯁꯤꯒꯤ ꯃꯤꯑꯣꯏ ꯈꯨꯗꯤꯡꯃꯛꯅꯁꯨ ꯅꯈꯣꯏꯕꯨ ꯌꯥꯝꯅ ꯅꯨꯡꯁꯤꯕꯅꯤ" ꯍꯥꯏꯗꯨꯅ ꯊꯥꯒꯠꯂꯗꯨꯅ ꯋꯥ ꯀꯌꯥ ꯑꯃ ꯍꯥꯏꯔꯛꯏ꯫ ꯑꯣꯖꯥꯁꯤꯡ ꯑꯃꯗꯤ ꯁꯥꯟꯅꯔꯣꯏꯁꯤꯡꯁꯦ ꯃꯈꯣꯏꯒꯤ ꯋꯥꯗꯨ ꯇꯥꯕꯗ ꯌꯥꯝ ꯍꯔꯥꯎꯖꯩ꯫ ꯑꯗꯨꯕꯨ ꯀꯨꯡꯀꯨꯡꯗꯤ ꯀꯔꯤꯃꯠꯇ ꯈꯨꯝꯗꯦ, ꯃꯥꯏꯊꯣꯡꯗ ꯅꯣꯛꯄ ꯅꯠꯇꯅ꯫ ꯃꯁꯤꯗꯒꯤ ꯃꯈꯥ ꯇꯥꯅ ꯋꯥꯔꯤ ꯁꯥꯟꯅꯕ ꯃꯇꯝꯗ ꯃꯇꯩ ꯃꯅꯥꯎ ꯑꯅꯤ ꯑꯁꯤꯅ ꯃꯈꯣꯏ ꯈꯨꯗꯤꯡꯃꯛꯁꯤꯡ ꯑꯁꯤ ꯉꯁꯤꯒꯤ ꯅꯨꯃꯤꯗꯥꯡꯗ ꯃꯈꯣꯏꯗ ꯆꯥꯛ ꯆꯥꯁꯤ ꯍꯥꯏꯗꯨꯅ ꯍꯥꯏꯔꯛꯏ꯫ ꯃꯈꯣꯏ ꯈꯨꯗꯤꯡꯃꯛꯁꯨ ꯌꯥꯔꯝꯗꯦ꯫ ꯑꯗꯨꯕꯨ ꯃꯇꯩ ꯃꯅꯥꯎ ꯑꯅꯤꯁꯤꯅ ꯉꯅ ꯉꯅ ꯉꯪꯗꯨꯅ, "ꯏꯆꯥꯁꯤꯡꯒ ꯑꯃꯨꯛꯇꯪꯗꯤ ꯆꯥꯛ ꯆꯥꯃꯤꯟꯅꯅꯤꯡꯏ꯫ ꯉꯁꯤꯒꯤ ꯅꯨꯃꯤꯠꯇ ꯍꯥꯎꯕ ꯍꯥꯎꯗꯕ ꯊꯤꯗꯅ ꯍꯌꯦꯡꯗꯒꯤꯗꯤ ꯅꯈꯣꯏꯁꯨ ꯆꯠꯈ꯭ꯔꯒꯅꯤ꯫ ꯑꯩꯈꯣꯏꯗ ꯂꯥꯛꯎ, ꯑꯩꯈꯣꯏꯗ ꯆꯥꯛ ꯆꯥꯁꯤ" ꯍꯥꯏꯗꯨꯅ ꯉꯔꯪ ꯉꯔꯪ ꯉꯪꯉꯤ꯫ ꯑꯣꯖꯥꯁꯤꯡ ꯌꯥꯎꯕꯅꯤꯅ ꯀꯔꯤ ꯍꯥꯏꯅꯤ? ꯃꯩꯅꯣꯈꯣꯏ ꯀꯨꯡꯀꯨꯡꯈꯣꯏꯗ ꯃꯈꯣꯏꯒꯤ ꯑꯄꯥꯝꯕꯁꯤ ꯍꯪꯂꯦ꯫ ꯃꯇꯝ ꯑꯁꯤꯗꯁꯨ ꯃꯇꯩ ꯃꯅꯥꯎ ꯑꯅꯤꯁꯤꯅ ꯊꯃꯣꯏ ꯁꯦꯡꯅ ꯍꯥꯏꯖꯕꯅꯤꯅ ꯆꯠꯂꯁꯤ ꯍꯥꯏꯗꯨꯅ ꯃꯈꯣꯏꯁꯦ ꯂꯣꯏꯅ ꯌꯥꯔꯝꯃꯤ꯫ ꯑꯗꯨꯕꯨ ꯀꯨꯡꯀꯨꯡꯁꯦ ꯄꯥꯎꯈꯨꯝꯗꯤ ꯄꯤꯗꯦ, ꯃꯥꯒꯤ ꯊꯃꯣꯏꯗ ꯀꯔꯤꯒꯨꯝꯕ ꯆꯤꯡꯅꯕ ꯈꯔꯗꯤ ꯑꯗꯨꯝ ꯂꯩꯈꯤꯕ꯭ꯔꯝꯗꯤ ꯇꯧꯏ꯫ ꯃꯇꯩ ꯃꯅꯥꯎ ꯑꯅꯤꯁꯤꯅ, "ꯑꯗꯨꯗꯤ ꯑꯩꯈꯣꯏ ꯆꯠꯂꯒꯦ, ꯍꯣꯔꯦꯟ ꯑꯩꯈꯣꯏ ꯀꯧꯕ ꯂꯥꯛꯆꯒꯦ" ꯍꯥꯏꯗꯨꯅ ꯄꯥꯎ ꯄꯤꯔꯝꯃꯤ꯫ ꯃꯈꯣꯏꯁꯨ ꯂꯣꯏꯅ ꯌꯥꯔꯦ꯫ ꯅꯨꯃꯤꯗꯥꯡꯗꯤ ꯃꯈꯣꯏ ꯆꯥꯛ ꯊꯣꯡꯂꯣꯏꯗꯣꯔꯤ꯫ ꯑꯁꯨꯝꯅ ꯅꯨꯃꯤꯗꯥꯡ ꯈꯔ ꯈꯔ ꯑꯣꯏꯔꯛꯄ ꯃꯇꯝ ꯑꯁꯤꯗꯅꯤ ꯅꯨꯄꯤ ꯑꯗꯨꯒꯤ ꯅꯨꯄꯥꯅ ꯑꯣꯏꯅ ꯀꯧꯕ ꯂꯥꯛꯏ꯫ ꯃꯈꯣꯏ ꯈꯨꯗꯤꯡꯃꯛ ꯃꯈꯣꯏꯒꯤ ꯂꯩꯔꯤꯕ ꯀꯥ ꯑꯁꯤ ꯊꯣꯡ ꯂꯣꯟꯁꯤꯜꯂꯒ ꯍꯧꯖꯤꯛꯇꯤ ꯃꯇꯩ ꯃꯅꯥꯎ ꯑꯅꯤꯗꯨꯒꯤ ꯃꯌꯨꯝ ꯇꯝꯅ ꯆꯥꯛ ꯆꯥꯕ ꯆꯠꯂꯝꯃꯤ꯫ ꯍꯔꯥꯎ ꯇꯌꯥꯝꯅ ꯅꯣꯛꯅ ꯈꯦꯅ ꯆꯠꯈꯤꯕ ꯈꯣꯡꯆꯠꯅꯤ꯫ ꯃꯇꯩ ꯃꯅꯥꯎ ꯑꯅꯤ ꯑꯗꯨꯒꯤ ꯌꯨꯝꯁꯤꯁꯨ ꯂꯩꯀꯥꯏ ꯑꯁꯤꯗꯒꯤ ꯅꯠꯇꯦ, ꯈꯔ ꯃꯅꯨꯡ ꯆꯪꯁꯤꯜꯂꯤ꯫ ꯃꯈꯣꯏꯁꯨ ꯏꯆꯝ ꯆꯝꯅ ꯍꯔꯥꯎ ꯍꯔꯥꯎꯅ ꯍꯧꯖꯤꯛꯇꯤ ꯃꯈꯣꯏꯒꯤ ꯃꯌꯨꯝ ꯃꯥꯏꯀꯩ ꯇꯝꯅ ꯄꯥꯜꯂꯛꯂꯦ꯫ ꯃꯌꯨꯝꯁꯨ ꯌꯧꯔꯦ꯫ ꯌꯨꯝ ꯑꯁꯤꯃꯛꯁꯨ ꯂꯧꯕꯨꯛ ꯃꯄꯥꯜ ꯑꯣꯏꯅ ꯇꯧꯏ꯫ ꯂꯩꯔꯛ ꯑꯁꯤꯁꯨ ꯃꯤ ꯃꯔꯥꯡ ꯀꯥꯏꯅ ꯂꯩꯕ ꯌꯨꯝ ꯌꯥꯝꯅ ꯂꯩꯕꯁꯨ ꯅꯠꯇꯦ꯫ ꯃꯈꯣꯏꯁꯦ ꯌꯨꯝ ꯑꯗꯨ ꯊꯨꯡꯂꯔꯦ꯫ ꯌꯨꯝ ꯑꯗꯨꯁꯨ ꯏꯅ ꯀꯨꯞꯄꯤ, "ꯂꯥꯎ, ꯂꯥꯎ, ꯆꯪꯂꯛꯎ, ꯂꯥꯎ" ꯍꯥꯏꯗꯨꯅ ꯐꯖꯅ ꯍꯔꯥꯎ ꯇꯌꯥꯝꯅ ꯀꯧꯁꯤꯜꯂꯗꯨꯅ ꯃꯈꯣꯏ ꯄꯨꯟꯅ ꯏꯃꯨꯡ ꯆꯪꯈꯤ꯫ ꯃꯇꯝ ꯑꯁꯦ ꯑꯃꯝꯕ ꯑꯍꯤꯡꯒꯤ ꯃꯇꯝꯅꯤ꯫ ꯃꯌꯥꯝ ꯄꯨꯟꯅ ꯐꯝꯂꯔꯦ꯫ ꯅꯨꯄꯤ ꯑꯗꯨꯅ ꯆꯥꯛ ꯊꯣꯡꯂꯤ, ꯑꯗꯨꯒ ꯃꯥꯒꯤ ꯅꯨꯄꯥꯅ ꯃꯌꯥꯝꯒ ꯋꯥꯔꯤ ꯁꯥꯟꯅꯔꯒ ꯑꯗꯨꯝ ꯂꯩꯔꯤ꯫ ꯐꯝꯃꯤꯟꯅꯕꯗ ꯑꯣꯖꯥꯁꯤꯡ ꯑꯗꯨꯅ ꯋꯥ ꯍꯪꯉꯤ, ꯑꯉꯥꯡꯁꯤꯡꯕꯨ ꯑꯃꯠꯇ ꯂꯩꯇꯕ꯭ꯔꯥ ꯍꯥꯏꯗꯨꯅ ꯋꯥ ꯍꯪꯕ ꯃꯇꯝꯗ, ꯍꯧꯖꯤꯛꯀꯤ ꯑꯍꯜ ꯑꯁꯤꯒꯤ ꯅꯨꯄꯤꯁꯤꯅ ꯈꯨꯝꯒꯦ ꯇꯧꯏ꯫ ꯑꯗꯨꯕꯨ ꯃꯥꯅ ꯈꯨꯝꯕ ꯅꯪꯗ꯭ꯔꯤꯉꯩ ꯑꯍꯜ ꯑꯁꯤꯅ ꯍꯥꯟꯅ ꯈꯨꯝꯈ꯭ꯔꯦ, "ꯑꯩꯈꯣꯏꯒꯤꯗꯤ ꯏꯆꯥ ꯀꯅꯥ ꯑꯃꯠꯇ ꯂꯩꯇꯦꯗ꯫ ꯑꯩꯈꯣꯏ ꯑꯅꯤꯗꯅꯤ꯫ ꯏꯆꯥ ꯌꯥꯎꯗꯕꯗꯨꯅ ꯅꯈꯣꯏ ꯃꯌꯥꯝꯒꯤ ꯃꯇꯧ ꯑꯁꯤꯕꯨ ꯌꯦꯡꯂꯒ ꯌꯥꯝꯅ ꯅꯨꯡꯁꯤꯗꯨꯅ ꯆꯥꯛ ꯆꯔꯥ ꯑꯃꯇꯪ ꯆꯥꯃꯤꯟꯅꯁꯤ ꯍꯥꯏꯗꯨꯅ ꯀꯧꯕꯅꯤ" ꯍꯥꯏꯔꯛꯏ꯫ ꯃꯁꯤꯗꯒꯤ ꯋꯥ ꯃꯈꯥ ꯇꯥꯈꯤꯗ꯭ꯔꯦ꯫ ꯑꯍꯜ ꯑꯗꯨꯒꯤ ꯅꯨꯄꯤꯗꯨꯁꯨ ꯃꯥꯒꯤ ꯅꯨꯄꯥꯅ ꯍꯥꯏꯔꯤꯕ ꯄꯥꯎꯈꯨꯝꯗꯨ ꯇꯥꯕꯗ ꯈꯤꯇꯪ ꯅꯨꯡꯉꯥꯏꯇꯕꯗꯧꯅ ꯇꯧꯏ꯫ ꯑꯗꯨꯕꯨ ꯃꯍꯥꯛꯁꯨ ꯀꯔꯤꯃꯠꯇ ꯈꯨꯝꯗ꯭ꯔꯦ꯫ ꯃꯌꯥꯝ ꯄꯨꯟꯅ ꯐꯝꯃꯤꯟꯅꯕ ꯋꯥꯔꯤ ꯁꯥꯕ ꯃꯇꯝꯗ ꯀꯨꯡꯀꯨꯡꯗꯤ ꯇꯣꯉꯥꯟꯕ ꯋꯥꯈꯜ ꯑꯃꯅꯤ, ꯇꯣꯉꯥꯟꯕ ꯃꯤꯠꯌꯦꯡ ꯑꯃꯅꯤ꯫ ꯃꯉꯣꯟꯗ ꯆꯤꯡꯅꯕ ꯀꯔꯤꯒꯨꯝꯕ ꯈꯔꯗꯤ ꯑꯗꯨꯝ ꯐꯥꯎꯕꯗꯧꯅ ꯇꯧꯔꯤ꯫ ꯐꯝꯅ ꯐꯝꯅ ꯌꯨꯝꯗꯨꯒꯤ ꯑꯀꯣꯏꯕꯗꯁꯨ ꯃꯍꯥꯛ ꯀꯣꯏꯌꯦꯡ ꯌꯦꯡꯉꯤ꯫ ꯑꯗꯨꯒ ꯃꯄꯥꯟꯂꯣꯝꯗ ꯈꯣꯟꯖꯦꯜꯁꯤꯡ ꯀꯩꯅꯣꯝꯇ ꯇꯥꯕ ꯌꯥꯗꯦ꯫ ꯃꯅꯥꯀꯣꯡ ꯊꯥꯡꯒꯠꯇꯨꯅ ꯀꯔꯤ ꯀꯔꯤ ꯈꯣꯟꯖꯦꯜꯅꯣ ꯍꯥꯏꯕꯁꯤ ꯃꯤꯀꯨꯞ ꯅꯥꯍꯨꯝꯁꯤꯡꯅ ꯃꯥꯅ ꯇꯥꯔꯤ꯫ ꯑꯇꯩ ꯑꯗꯨꯅ ꯏꯄꯪ ꯄꯪꯉꯤ, ꯏꯆꯝ ꯆꯝꯕ ꯃꯤꯑꯣꯏ ꯉꯥꯛꯇꯅꯤ꯫ ꯑꯁꯨꯝꯅ ꯆꯥꯛ ꯑꯁꯤ ꯂꯣꯏꯁꯤꯜꯂꯛꯂꯦ꯫ ꯆꯥꯛ ꯑꯁꯤ ꯆꯥꯅꯅꯕꯁꯨ ꯁꯦꯝ ꯁꯥꯅꯔꯛꯄ ꯃꯇꯝꯅꯤ꯫ ꯃꯥꯒꯤ ꯃꯥꯒꯤ ꯈꯨꯠ ꯍꯥꯝꯅꯕ ꯃꯇꯝꯗ ꯀꯨꯡꯀꯨꯡꯗꯤ ꯀꯔꯤꯒꯨꯝꯕ ꯈꯔ ꯈꯪꯅꯤꯡꯕꯗꯒꯤ ꯃꯄꯥꯟꯂꯣꯝꯗ ꯑꯣꯏꯅ ꯈꯨꯠ ꯍꯥꯝꯂꯨꯒꯦ ꯍꯥꯏꯗꯨꯅ ꯃꯍꯥꯛꯁꯦ ꯇꯞꯅ ꯊꯣꯔꯛꯏ꯫ ꯑꯇꯩꯗꯤ ꯏꯃꯨꯡꯗ ꯂꯩꯅꯍꯧꯕ ꯃꯇꯝꯅꯤ꯫ ꯀꯨꯡꯀꯨꯡꯁꯦ ꯃꯄꯥꯟꯗ ꯈꯨꯠ ꯍꯥꯝꯂꯝꯕꯗꯒꯤ ꯃꯥꯒꯤ ꯃꯅꯥꯀꯣꯡꯗ ꯌꯥꯝꯅ ꯇꯞꯅ ꯈꯣꯟꯖꯦꯜ ꯑꯃꯈꯛ ꯑꯗꯨꯝ ꯇꯥꯔꯛꯏ꯫ ꯈꯣꯟꯖꯦꯜꯁꯤ, ꯇꯥꯔꯤꯕ ꯈꯣꯟꯖꯦꯜ ꯑꯁꯤ ꯀꯗꯣꯝꯗꯒꯤꯅꯣ ꯍꯥꯏꯗꯨꯅ ꯃꯍꯥꯛꯁꯦ ꯑꯗꯨꯝ ꯀꯣꯏꯂꯩ ꯂꯩꯗꯨꯅ ꯌꯦꯡꯂꯛꯏ꯫ ꯃꯅꯥꯛ ꯅꯛꯄꯁꯤꯗ ꯌꯨꯝꯁꯨ ꯎꯗꯦ꯫ ꯑꯗꯨꯕꯨ ꯃꯈꯥ ꯄꯥꯡꯅ ꯈꯔ ꯂꯥꯞꯅꯗꯤ ꯌꯨꯝ ꯑꯃꯗꯤ ꯃꯥꯅ ꯎꯔꯤ꯫ ꯌꯨꯝ ꯑꯗꯣꯝꯗꯒꯤꯁꯨ ꯃꯩꯉꯥꯟ ꯃꯆꯥ ꯑꯃ ꯃꯥꯅ ꯎꯔꯤ꯫ ꯑꯗꯨꯒ ꯑꯃꯨꯛꯁꯨ ꯄꯤꯛꯈ꯭ꯔꯕꯤ ꯅꯨꯄꯤ ꯃꯆꯥ ꯑꯃꯅ ꯀꯞꯄꯒꯤ ꯈꯣꯟꯖꯦꯜ ꯑꯁꯦ ꯑꯗꯨꯝ ꯃꯥꯅ ꯇꯥꯏ꯫ ꯈꯣꯟꯖꯦꯜꯗꯨ ꯇꯥꯕꯗ ꯃꯍꯥꯛꯁꯦ ꯈꯨꯠ ꯍꯥꯝ ꯂꯦꯞꯄꯤ꯫ ꯑꯗꯨꯒ ꯌꯦꯡꯂꯤ꯫ ꯑꯁꯣꯝꯗꯒꯤꯔꯥꯅꯦ, ꯑꯁꯣꯝꯗꯒꯤꯔꯥꯅꯦ ꯍꯥꯏꯗꯨꯅ ꯃꯥꯒꯤ ꯋꯥꯈꯜꯗ ꯈꯜꯂꯤ꯫ ꯃꯅꯨꯡꯗꯗꯤ ꯃꯌꯥꯝ ꯑꯁꯤ ꯉꯥꯏꯔꯤꯕꯅꯤ꯫ ꯃꯅꯨꯡꯗꯒꯤ ꯃꯤꯑꯣꯏꯁꯤꯡꯅ ꯀꯧꯅꯔꯛꯏ, "ꯀꯨꯡꯀꯨꯡ ꯂꯣꯏꯗ꯭ꯔꯤꯕ ꯅꯪꯕꯨ ꯆꯪꯂꯛꯎ" ꯍꯥꯏꯕꯁꯤ ꯑꯗꯨꯝ ꯍꯥꯏꯅꯔꯕꯅꯤ꯫ ꯑꯍꯜ ꯑꯗꯨꯅꯁꯨ ꯀꯨꯡꯀꯨꯡꯕꯨ ꯀꯧꯕ ꯊꯣꯔꯛꯏ꯫ ꯃꯇꯝ ꯑꯁꯤꯗ ꯀꯨꯡꯀꯨꯡꯁꯤ ꯀꯔꯤꯃꯠꯇ ꯈꯪꯗ ꯁꯥ, "ꯈꯨꯠ ꯍꯥꯝꯂꯝꯕꯅꯤ, ꯂꯣꯏꯗꯣꯔꯦ" ꯍꯥꯏꯗꯨꯅ ꯃꯍꯥꯛꯁꯨ ꯏꯃꯨꯡ ꯆꯪꯉꯤ꯫ ꯈꯣꯟꯖꯦꯜ ꯑꯗꯨꯅ ꯃꯔꯝ ꯑꯣꯏꯔꯒ ꯃꯍꯥꯛꯇꯤ ꯀꯔꯤꯒꯨꯝꯕ ꯈꯔ ꯄꯥꯡꯊꯣꯛꯅꯤꯡꯏ, ꯀꯔꯤꯒꯨꯝꯕ ꯈꯔ ꯇꯧꯅꯤꯡꯏ꯫ ꯂꯩꯔꯤꯕ ꯑꯇꯩꯗꯤ ꯆꯥꯛ ꯆꯥꯕ ꯐꯥꯎꯕ ꯍꯧꯒꯗꯧꯔꯦ꯫ ꯀꯨꯡꯀꯨꯡꯗꯤ ꯆꯥꯛ ꯆꯥꯗ꯭ꯔꯤ꯫ ꯋꯥꯈꯜ ꯑꯃꯗ ꯑꯗꯨꯝ ꯎꯪꯂꯤ꯫ ꯃꯃꯥ ꯑꯗꯨꯅ ꯀꯨꯡꯀꯨꯡꯗꯁꯨ ꯋꯥꯔꯤ ꯌꯥꯝꯅ ꯁꯥꯅꯤꯡꯏ, ꯀꯨꯡꯀꯨꯡꯗꯁꯨ ꯋꯥ ꯈꯔ ꯍꯥꯏꯅꯤꯡꯏ꯫ ꯀꯨꯡꯀꯨꯡꯅ, "ꯏꯃꯥ, ꯄꯥꯕꯨꯡ, ꯃꯅꯨꯡ ꯑꯆꯧꯕꯗꯨꯕꯨ ꯀꯗꯣꯝ ꯂꯩꯒꯦ?" ꯍꯥꯏꯗꯨꯅ ꯍꯥꯏꯔꯛꯏ꯫ ꯃꯇꯝ ꯑꯁꯤꯗ ꯃꯈꯣꯏꯒꯤ ꯁꯥꯟꯅꯔꯣꯏꯁꯤꯡꯅ, "ꯏꯁ, ꯃꯇꯥꯡ ꯆꯥꯗꯦꯗ ꯅꯪꯕꯣ" ꯍꯥꯏꯗꯨꯅ ꯍꯥꯏ꯫ ꯀꯨꯡꯀꯨꯡꯅ ꯌꯥꯗꯕꯒꯤꯅꯤ꯫ ꯑꯍꯜ ꯑꯗꯨꯁꯨ ꯃꯈꯣꯏ ꯃꯌꯥꯝ ꯄꯨꯟꯅ ꯆꯥꯛ ꯆꯥꯍꯟꯕꯁꯤ ꯄꯥꯝꯕꯅꯤ꯫ ꯀꯨꯡꯀꯨꯡꯅ ꯑꯗꯨꯝ ꯍꯥꯏꯔꯛꯂꯕꯅꯤ, ꯀꯔꯤ ꯍꯥꯏꯅꯤ? ꯅꯨꯄꯤ ꯑꯗꯨꯒꯤ ꯅꯨꯄꯥ ꯑꯗꯨ ꯋꯥꯈꯜ ꯈꯔ ꯅꯨꯡꯉꯥꯏꯔꯝꯗꯦ꯫ ꯀꯔꯤꯒꯨꯝꯕ ꯊꯧꯔꯥꯡ ꯑꯃ ꯁꯤꯟꯕꯒꯤ ꯃꯃꯤꯅꯤ ꯃꯥꯒꯤ ꯃꯥꯏꯊꯣꯡꯅ ꯇꯥꯔꯤꯕ꯫ ꯃꯥꯅ ꯈꯨꯝꯃꯤ, "ꯃꯃꯥꯡꯂꯣꯝꯗ ꯆꯠꯂꯣ꯫ ꯁꯪꯒꯣꯏ ꯂꯩꯔꯤꯗꯣ ꯑꯗꯨꯒꯤ ꯅꯥꯀꯜꯂꯣꯝꯗ ꯆꯠꯂꯒ ꯑꯗꯨꯝ ꯂꯩꯔꯕꯅꯤ꯫ ꯊꯥꯎꯃꯩ ꯑꯃ ꯄꯥꯏꯈꯤꯒꯦꯔꯥ?" ꯍꯥꯏꯗꯨꯅ ꯍꯥꯏꯔꯛꯏ꯫ ꯀꯨꯡꯀꯨꯡꯅ, "ꯌꯥꯔꯅꯤ꯫ ꯆꯠꯂꯣ, ꯆꯠꯂꯣ꯫ ꯃꯌꯥꯝꯁꯦ ꯅꯪ ꯉꯥꯏꯔꯝꯒꯗꯣꯔꯤꯕꯅꯤꯀꯣ" ꯍꯥꯏꯗꯨꯅ ꯍꯥꯏ꯫ ꯀꯨꯡꯀꯨꯡ ꯃꯃꯥꯡꯂꯣꯝꯗ ꯊꯣꯔꯛꯏ꯫ ꯃꯈꯣꯏꯒꯤꯗꯤ ꯃꯅꯤꯡꯗ ꯁꯥꯗꯕ ꯃꯥꯜꯂꯤ꯫ ꯑꯁꯨꯝꯅ ꯃꯃꯥꯡꯂꯣꯝꯗ ꯃꯥꯅ ꯊꯣꯛꯈ꯭ꯔꯒ ꯍꯧꯖꯤꯛꯀꯤ ꯈꯣꯟꯖꯦꯜ ꯑꯃ ꯇꯥꯔꯤꯕꯁꯤ ꯃꯁꯤꯒꯤ ꯃꯥꯏꯀꯩ ꯇꯝꯅꯅꯤ ꯃꯍꯥꯛꯀꯤ ꯃꯍꯩꯒꯤ ꯄꯥꯡꯒꯜꯅ ꯆꯣꯡ ꯆꯣꯡꯗꯨꯅ ꯆꯠꯂꯤꯕ꯫ ꯑꯁꯣꯝꯗꯅ ꯃꯈꯣꯏ ꯈꯔ ꯑꯃꯗꯤ ꯑꯗꯨꯝ ꯆꯥꯕ ꯍꯧꯈ꯭ꯔꯦ꯫ ꯀꯨꯡꯀꯨꯡ ꯑꯁꯣꯝ ꯅꯥꯀꯟꯗ ꯆꯠꯈꯤꯕꯗꯨ ꯌꯧꯔꯦ꯫ ꯃꯐꯝ ꯑꯗꯨ ꯌꯧꯕ ꯃꯇꯝꯗꯅꯤ ꯃꯥꯡꯒꯣꯜꯗ ꯅꯨꯄꯤ ꯃꯆꯥ ꯑꯃꯅ ꯀꯞꯂꯔꯦ꯫ ꯃꯥꯒꯤ ꯃꯄꯥꯁꯦ ꯃꯥꯡꯒꯣꯜꯁꯤꯗ ꯃꯑꯣꯡ ꯃꯔꯤꯜ ꯑꯃ ꯏꯇꯥ ꯇꯥꯗ꯭ꯔꯦ, ꯀꯩꯅꯣꯝꯃ ꯇꯧꯔꯒ ꯂꯩꯔꯦ꯫ ꯃꯇꯧ ꯑꯁꯤ ꯎꯕꯗ ꯀꯨꯡꯀꯨꯡꯁꯦ ꯌꯥꯝꯅ ꯉꯛꯏ꯫ ꯃꯅꯥꯛꯇꯨꯗ ꯍꯦꯛ ꯆꯪꯕ ꯅꯠꯇꯦ꯫ ꯑꯉꯥꯡ ꯑꯗꯨꯅ ꯀꯞꯂꯗꯤ, "ꯄꯥꯕ, ꯄꯥꯕ, ꯅꯪ ꯍꯧꯒꯠꯂꯣ, ꯅꯪ ꯍꯧꯒꯠꯂꯣ" ꯍꯥꯏꯗꯨꯅ ꯀꯞꯂꯤ꯫ ꯃꯄꯥ ꯑꯗꯣ ꯃꯃꯤꯠ ꯁꯤꯡꯉꯤ, ꯒ꯭ꯌꯥꯟ ꯃꯥꯡꯕꯗꯤ ꯑꯣꯏꯗꯦ꯫ ꯃꯁꯥꯁꯤ ꯃꯔꯦꯡ ꯃꯔꯦꯡ ꯆꯠꯂꯕꯗꯧꯅ, ꯃꯁꯥꯗ ꯀꯔꯤꯒꯨꯝꯕ ꯁꯥꯐꯨ ꯑꯃꯅ ꯄꯤꯔꯕꯗꯧꯅ ꯇꯧꯔꯤ꯫ ꯀꯨꯡꯀꯨꯡ ꯃꯇꯧ ꯑꯁꯤ ꯌꯥꯝ ꯉꯛꯅ ꯌꯦꯡꯉꯤ꯫ "ꯀꯔꯤꯅꯣꯅꯦ? ꯀꯔꯤꯅꯣ ꯎꯔꯤꯁꯤꯕꯨ?" ꯍꯥꯏꯗꯨꯅ ꯃꯍꯥꯛꯁꯤ ꯆꯃꯝꯅꯕꯒ ꯂꯣꯏꯅꯅ ꯑꯗꯨꯝ ꯌꯦꯡꯉꯤ꯫ ꯑꯉꯥꯡ ꯑꯁꯤꯅ ꯀꯞꯄ ꯈꯣꯟꯖꯦꯜ ꯑꯁꯤ ꯇꯥꯕ ꯃꯥꯒꯤ ꯃꯑꯣꯡ ꯃꯇꯧ ꯑꯁꯤ ꯌꯦꯡꯕ ꯉꯝꯗ꯭ꯔꯦ꯫ ꯑꯁꯣꯝꯗꯁꯨ ꯃꯅꯨꯡ ꯑꯆꯧꯕꯗ ꯆꯪꯂꯨꯒꯦ ꯍꯥꯏꯗꯨꯅ ꯂꯥꯛꯄꯅꯤ꯫ ꯌꯥꯝꯅ ꯀꯨꯏꯕꯗꯤ ꯌꯥꯔꯣꯏꯗꯕꯅꯤꯅ ꯀꯨꯡꯀꯨꯡ ꯃꯅꯥꯛꯁꯤꯗ ꯐꯠ ꯆꯪꯁꯤꯜꯂꯤ꯫ ꯑꯉꯥꯡ ꯑꯁꯤꯗ ꯇꯞꯅ ꯇꯞꯅ ꯀꯧꯏ, "ꯑꯕꯦꯝ, ꯑꯕꯦꯝ, ꯄꯥꯕ ꯀꯩꯗꯧꯔꯤꯅꯣ?" ꯋꯥꯗꯨ ꯍꯥꯏꯔꯛꯄꯗ ꯑꯉꯥꯡ ꯑꯁꯤ ꯈꯪꯕꯣꯏ ꯀꯔꯤ ꯑꯣꯟꯊꯣꯔꯛꯏ꯫ ꯀꯨꯡꯀꯨꯡꯕꯨ ꯎꯕꯗ ꯃꯁꯛ ꯈꯪꯕ ꯃꯤꯁꯨ ꯅꯠꯇꯦ꯫ ꯑꯗꯨꯕꯨ ꯃꯄꯥꯕꯨ ꯀꯜꯍꯟꯅꯤꯡꯕꯅꯤꯅ ꯀꯞꯂ ꯀꯞꯂꯒ ꯑꯉꯥꯡ ꯑꯁꯤꯅ ꯃꯥꯒꯤ ꯄꯥꯕꯁꯤ ꯀꯩꯅꯣꯝꯃ ꯇꯧꯈ꯭ꯔꯦ, ꯌꯨꯝꯗ ꯆꯪꯂꯛꯄꯗ ꯃꯁꯥꯁꯤ ꯃꯑꯣꯡ ꯑꯃ ꯇꯧꯈ꯭ꯔꯦ, ꯑꯃꯨꯛꯇ ꯀꯟꯕꯤꯌꯨ ꯍꯥꯏꯗꯨꯅ ꯍꯥꯏꯖꯔꯛꯏ꯫ ꯀꯨꯡꯀꯨꯡꯁꯨ ꯅꯨꯄꯥ ꯑꯗꯨꯒꯤ ꯃꯑꯣꯡ ꯃꯇꯧ ꯑꯗꯨ ꯃꯨꯟꯅ ꯌꯦꯡꯉꯤ꯫ ꯑꯉꯥꯡꯁꯤꯅꯁꯨ ꯀꯞꯂ ꯀꯞꯂꯒ ꯃꯈꯥ ꯇꯥꯔꯤ, "ꯄꯥꯕꯁꯤ ꯕꯣꯜ ꯌꯦꯡꯕ ꯆꯠꯈꯤꯕꯅꯤ꯫ ꯑꯩꯅ ꯌꯨꯝꯗ ꯏꯃꯥꯒ ꯂꯩꯍꯧꯕꯅꯤ꯫ ꯄꯥꯕꯅ ꯍꯜꯂꯛꯄꯗ ꯄꯥꯕꯁꯦ ꯃꯁꯥ ꯅꯨꯡꯉꯥꯏꯇꯦꯁꯨ ꯍꯥꯏꯔꯝꯃꯤ꯫ ꯑꯗꯨꯒ ꯄꯨꯈ꯭ꯔꯤꯗꯒꯤ ꯏꯁꯤꯡ ꯁꯣꯛꯎꯔꯒ ꯍꯜꯂꯛꯄꯗꯗꯤ ꯄꯥꯕꯁꯦ ꯑꯁꯨꯝꯅ ꯑꯣꯏꯔꯕꯅꯤ꯫ ꯃꯤ ꯑꯃꯠꯇꯅꯁꯨ ꯃꯇꯦꯡ ꯄꯥꯡꯕꯤꯗꯦ꯫ ꯀꯀꯥ, ꯄꯥꯕꯁꯤꯃꯨꯛꯇ ꯃꯇꯦꯡ ꯄꯥꯡꯕꯤꯌꯨ, ꯃꯇꯦꯡ ꯄꯥꯡꯕꯤꯌꯨ" ꯍꯥꯏꯗꯨꯅ ꯍꯟꯖꯤꯟ ꯍꯟꯖꯤꯟ ꯍꯥꯏꯔꯛꯏ꯫ ꯀꯨꯡꯀꯨꯡ ꯉꯥꯏꯍꯥꯛꯇꯪ ꯃꯥꯅ ꯃꯨꯟꯅ ꯌꯦꯡꯂꯕ ꯇꯨꯡꯗꯗꯤ ꯑꯗꯨꯝ ꯈꯪꯕ ꯉꯝꯃꯤ꯫ ꯃꯄꯥ ꯑꯁꯤꯗ ꯀꯔꯤꯒꯨꯝꯕ ꯃꯍꯤ ꯑꯃ ꯌꯥꯎꯔꯦ, ꯃꯍꯤ ꯑꯃ ꯊꯥꯖꯤꯜꯂꯦ ꯍꯥꯏꯕꯁꯦ ꯃꯥꯅ ꯈꯪꯕ ꯉꯝꯃꯤ꯫ ꯀꯨꯡꯀꯨꯡ ꯃꯅꯥꯛꯁꯤꯗ ꯇꯞꯅ ꯐꯝꯊꯔꯛꯏ꯫ ꯀꯨꯡꯀꯨꯡ ꯐꯝꯊꯔꯛꯄꯗ ꯑꯍꯜ ꯑꯁꯤꯒꯤ ꯃꯑꯣꯡ ꯃꯇꯧ ꯌꯥꯝꯅ ꯍꯣꯡꯏ꯫ ꯀꯨꯡꯀꯨꯡꯕꯨ ꯎꯕꯗ ꯃꯅꯥꯛ ꯆꯪꯗꯅꯕ, ꯃꯉꯣꯟꯗ ꯁꯣꯛꯇꯅꯕ, ꯊꯦꯡꯗꯅꯕ ꯌꯥꯝꯅ ꯍꯣꯠꯅꯔꯛꯏ꯫ ꯀꯨꯡꯀꯨꯡꯅ ꯑꯍꯜ ꯑꯁꯤ ꯃꯥꯅ ꯇꯥꯞ ꯄꯥꯏ꯫ ꯑꯗꯨꯒ ꯃꯥꯒꯤ ꯐꯨꯔꯤꯠꯀꯤ ꯀꯣꯟꯅꯅ ꯑꯍꯜ ꯑꯁꯤꯕꯨ ꯀꯟꯅ ꯀꯣꯟꯁꯤꯜꯂꯤ꯫ ꯀꯣꯟꯁꯤꯟꯕ ꯃꯇꯝꯗ ꯑꯍꯜ ꯑꯁꯤ ꯉꯥꯏꯍꯥꯛꯇꯪ ꯈꯞꯆꯤꯡ ꯆꯤꯡꯕꯗꯧꯅ ꯆꯤꯡꯂꯝꯂꯒ ꯑꯗꯨꯃꯛ ꯑꯍꯜ ꯑꯁꯤ ꯇꯨꯝꯈꯤꯔꯝꯃꯤ꯫ ꯑꯍꯜ ꯑꯁꯤꯅ ꯍꯟꯗꯛꯃꯨꯛꯇꯤ ꯀꯔꯤꯃꯠꯇ ꯂꯦꯡꯈꯤꯗꯕ ꯋꯥꯟꯊꯕꯒꯤ ꯃꯑꯣꯡꯗ ꯇꯥꯈꯤꯕꯁꯤꯗ ꯑꯉꯥꯡ ꯑꯁꯤ ꯑꯃꯨꯛ ꯍꯦꯟꯅ ꯄꯥꯈꯠꯂꯛꯏ꯫ ꯃꯄꯥꯕꯨ ꯀꯧꯔ ꯀꯧꯔꯒ, "ꯄꯥꯕꯁꯤ ꯀꯩꯗꯧꯔꯒꯦ, ꯄꯥꯕꯁꯤ ꯀꯩꯗꯧꯔꯒꯦ?" ꯍꯪꯉꯤ꯫ ꯀꯨꯡꯀꯨꯡꯅ, "ꯐꯔꯒꯅꯤ, ꯉꯥꯏꯍꯥꯛꯇꯪ ꯉꯥꯏꯌꯨ, ꯃꯍꯥꯛ ꯒ꯭ꯌꯥꯟ ꯇꯥꯔꯛꯂꯒꯅꯤ" ꯍꯥꯏꯗꯨꯅ ꯃꯥꯅ ꯍꯥꯏ꯫ ꯀꯨꯡꯀꯨꯡꯅ ꯈꯪꯅꯤꯡꯕꯗꯒꯤ, "ꯀꯔꯤꯒꯤꯅꯣ ꯂꯩꯀꯥꯏꯒꯤ ꯃꯤꯁꯤꯡꯅ ꯅꯈꯣꯏꯒꯤ ꯃꯇꯦꯡ ꯄꯥꯡꯗ꯭ꯔꯤꯕ? ꯏꯃꯥꯗꯤ ꯀꯗꯥꯏ? ꯏꯃꯥꯗꯤ ꯀꯗꯥꯏ ꯆꯠꯈꯤꯕ?" ꯍꯥꯏ꯫ ꯃꯇꯝ ꯑꯁꯤꯗ ꯑꯉꯥꯡꯁꯤ ꯋꯥ ꯑꯃꯠꯇ ꯈꯨꯝꯗꯦ꯫ ꯀꯨꯡꯀꯨꯡꯅ, "ꯀꯗꯥꯏꯅꯣ? ꯅꯪ ꯏꯃꯥ ꯂꯩ ꯍꯥꯏꯕꯗꯨꯗꯤ, ꯏꯃꯥ ꯀꯗꯥꯏ ꯆꯠꯈꯤꯕꯅꯣ?" ꯍꯪꯉꯤ꯫ ꯑꯉꯥꯡ ꯑꯁꯤꯅ, "ꯑꯩꯒꯤ ꯏꯃꯥꯗꯤ ꯋꯥꯈꯜ ꯇꯥꯗꯦ, ꯏꯃꯥꯗꯤ ꯑꯉꯥꯎꯕꯤꯅꯤ" ꯍꯥꯏ꯫ ꯋꯥꯗꯨ ꯍꯥꯏꯔꯛꯄꯗꯒꯤꯗꯤ ꯀꯨꯡꯀꯨꯡ ꯍꯦꯟꯅ ꯊꯋꯥꯏ ꯅꯨꯡꯉꯥꯏꯈꯤꯗ꯭ꯔꯦ꯫ ꯑꯁꯨꯝꯅ ꯍꯥꯏꯅꯔꯤꯉꯩ ꯃꯇꯝ ꯑꯁꯤꯗ ꯏꯃꯨꯡꯗꯒꯤ ꯑꯉꯥꯡ ꯑꯁꯤꯒꯤ ꯃꯃꯥꯁꯦ ꯌꯥꯛꯅ ꯌꯥꯛꯅ ꯍꯧꯅ ꯍꯧꯅ ꯅꯣꯛꯈꯠꯂꯛꯏ꯫ ꯈꯣꯟꯖꯦꯜ ꯑꯁꯤ ꯃꯄꯥꯟꯗ ꯂꯩꯔꯤꯕ ꯀꯨꯡꯀꯨꯡ ꯇꯥꯔꯦ, ꯑꯉꯥꯡꯁꯤꯁꯨ ꯇꯥꯏ꯫ ꯀꯨꯡꯀꯨꯡ ꯑꯉꯥꯡ ꯑꯁꯤꯗ ꯍꯪꯉꯤ, "ꯀꯔꯤꯅꯣ ꯍꯥꯏꯔꯤꯁꯤꯕꯣ? ꯅꯈꯣꯏꯒꯤ ꯃꯔꯤ ꯃꯇꯥ ꯑꯇꯣꯞꯄꯗꯤ ꯀꯅꯥꯁꯨ ꯂꯩꯇꯕ꯭ꯔꯥ?" ꯍꯥꯏꯗꯨꯅ ꯍꯪꯉꯤ꯫ ꯑꯉꯥꯡ ꯑꯁꯤꯅ ꯈꯨꯝꯃꯤ, "ꯇꯨ, ꯑꯁꯣꯝꯒꯤ ꯑꯋꯥꯡ ꯄꯥꯡꯅ ꯂꯩꯔꯤꯕ ꯌꯨꯝ ꯑꯁꯦ꯫" "ꯀꯗꯥꯏ?" ꯀꯨꯡꯀꯨꯡꯅ, "ꯀꯗꯥꯏꯅꯣ?" ꯈꯨꯠ ꯊꯤꯜꯂꯛꯏ꯫ ꯈꯨꯠ ꯊꯤꯜꯂꯤꯕ ꯌꯨꯝ ꯑꯗꯨꯗꯤ ꯀꯅꯥꯃꯠꯇꯁꯨ ꯑꯣꯏꯔꯝꯗ꯭ꯔꯦ꯫ ꯍꯧꯖꯤꯛ ꯍꯧꯖꯤꯛ ꯀꯨꯡꯀꯨꯡꯈꯣꯏ ꯃꯈꯣꯏ ꯃꯌꯥꯝ ꯑꯃꯅ ꯆꯥꯛ ꯆꯥꯕ ꯂꯥꯛꯂꯤꯕ ꯌꯨꯝ ꯑꯁꯤ ꯑꯣꯏꯔꯝꯃꯤ꯫ "ꯑꯁꯦ ꯑꯩꯈꯣꯏ ꯄꯨꯄꯨꯒ ꯕꯨꯕꯣꯛꯀꯒꯤ ꯌꯨꯝꯅꯤ꯫" ꯑꯗꯨꯝꯅ ꯑꯃꯨꯛ ꯍꯥꯏꯔꯛꯄꯗ ꯀꯨꯡꯀꯨꯡꯁꯤ ꯋꯥꯈꯜ ꯑꯃ ꯈꯟꯈ꯭ꯔꯦ꯫ ꯉꯁꯥꯏ ꯑꯍꯜ ꯑꯗꯨꯅꯗꯤ ꯃꯥꯒꯤ ꯃꯆꯥ ꯀꯅꯥꯃꯠꯇ ꯂꯩꯇꯦ ꯍꯥꯏꯔꯒ, ꯑꯁꯤꯗꯅ ꯑꯉꯥꯡ ꯑꯁꯤꯅ ꯃꯈꯣꯏꯒꯤ ꯃꯄꯨꯒ ꯃꯕꯣꯛꯀꯅꯤ ꯍꯥꯏꯔꯛꯄꯁꯤꯗ ꯑꯃꯨꯛꯁꯨ ꯋꯥꯈꯜ ꯑꯁꯤ ꯆꯃꯝꯅꯕ ꯐꯥꯎꯔꯦ꯫ ꯑꯉꯥꯡ ꯑꯁꯤꯅ ꯄꯥꯕꯒ ꯄꯨꯄꯨꯒꯗꯤ ꯇꯣꯏꯅ ꯈꯠꯅꯩ꯫ ꯄꯥꯕꯅ ꯄꯨꯄꯨꯕꯨ ꯁꯨꯡꯌꯥ ꯌꯥꯗꯦ꯫ ꯄꯥꯕꯅ ꯁꯥꯎꯕꯗꯒꯤ ꯑꯩꯈꯣꯏ ꯑꯁꯣꯝꯗ ꯌꯨꯝ ꯁꯥꯗꯨꯅ ꯂꯩꯕꯅꯤ꯫ ꯍꯥꯏꯔꯤꯕ ꯋꯥ ꯑꯁꯤ ꯇꯥꯕꯗ ꯃꯅꯨꯡꯗ ꯀꯔꯤꯒꯨꯝꯕ ꯈꯔ ꯂꯩꯔꯦ ꯍꯥꯏꯕꯁꯤ ꯑꯗꯨꯝ ꯀꯨꯡꯀꯨꯡꯅ ꯈꯪꯏ꯫ ꯃꯤꯀꯨꯞ ꯈꯔꯒꯤ ꯃꯇꯨꯡꯗꯗꯤ ꯃꯥꯒꯤ ꯄꯥꯕꯁꯤ ꯃꯤꯠꯁꯤꯜꯂꯛꯏ꯫ ꯃꯤꯠꯁꯤꯜꯂꯛꯄ ꯃꯇꯝꯗ ꯃꯅꯥꯛꯁꯤꯗ ꯀꯨꯡꯀꯨꯡ ꯂꯩꯔꯝꯕꯁꯤ ꯎꯕꯗ ꯅꯨꯄꯥ ꯑꯁꯤ ꯌꯥꯝ ꯉꯛꯈ꯭ꯔꯦ꯫ ꯃꯥꯁꯨ ꯀꯨꯡꯀꯨꯡꯅ ꯁꯥꯟꯅꯕ ꯕꯣꯜ ꯑꯁꯤ ꯑꯗꯨꯝ ꯌꯦꯡꯏ꯫ "ꯑꯦ, ꯏꯕꯨꯡꯉꯣ, ꯅꯪꯗꯤ ꯀꯔꯝꯅ?" ꯅꯨꯄꯥ ꯑꯗꯨꯅ ꯍꯥꯏꯔꯛꯏ꯫ ꯀꯨꯡꯀꯨꯡꯅ ꯑꯃꯨꯛ ꯈꯨꯝꯃꯤ, "ꯀꯀꯥ, ꯑꯩ ꯀꯀꯥꯒꯤ ꯃꯇꯦꯡ ꯄꯥꯡꯕꯅꯤ꯫ ꯀꯀꯥꯒꯤ ꯑꯣꯏꯔꯤꯕ ꯃꯑꯣꯡ ꯃꯇꯧ ꯑꯁꯤꯕꯨ ꯀꯔꯤꯅꯣ? ꯑꯩꯗꯤ ꯃꯪꯒ ꯆꯞ ꯃꯥꯟꯅꯈ꯭ꯔꯦ" ꯍꯥꯏꯗꯨꯅ ꯍꯥꯏꯔꯛꯏ꯫ ꯑꯗꯨꯝꯅ ꯍꯥꯏꯔꯛꯄꯗ ꯅꯨꯄꯥꯁꯦ ꯁꯣꯔ ꯐꯨꯏꯅ ꯍꯣꯜꯂꯤ꯫ ꯑꯗꯨꯒ ꯈꯨꯝꯃꯤ, "ꯏꯁ, ꯀꯔꯤꯅꯣ ꯈꯪꯗ꯭ꯔꯦ꯫ ꯑꯩꯁꯨ ꯌꯨꯝꯗ ꯍꯜꯂꯛꯂꯕ ꯇꯨꯡ ꯕꯥꯜꯇꯤꯟ ꯑꯃ ꯄꯥꯏꯗꯨꯅ ꯄꯨꯈ꯭ꯔꯤꯗ ꯏꯁꯤꯡ ꯁꯣꯛꯄ ꯆꯠꯂꯨꯕꯅꯤ꯫ ꯑꯗꯨꯕꯨ ꯉꯁꯤꯗꯤ ꯑꯉꯛꯄ ꯐꯪꯂꯕ ꯁꯥꯊꯤꯕ ꯃꯑꯣꯡ ꯃꯇꯧ ꯑꯃꯅꯤ꯫ ꯉꯁꯤꯁꯦ ꯑꯩꯒꯤ ꯄꯥꯕꯒ ꯑꯩꯒꯁꯨ ꯃꯔꯩ ꯈꯔ ꯌꯦꯠꯅꯕꯅꯤ, ꯈꯔ ꯁꯥꯎꯅꯕꯅꯤ꯫ ꯉꯥꯏꯈꯣ, ꯅꯈꯣꯏ ꯆꯥꯛ ꯆꯥꯕ ꯂꯥꯛꯄ꯭ꯔꯥ? ꯅꯈꯣꯏ ꯄꯥꯕꯒꯤ ꯌꯨꯝꯗ ꯆꯥꯛ ꯆꯥꯕ ꯂꯥꯛꯄ꯭ꯔꯥ?" ꯍꯥꯏꯔꯛꯏ꯫ ꯀꯨꯡꯀꯨꯡꯁꯤ ꯈꯪꯂꯤꯕꯅꯤ꯫ ꯈꯪꯗꯕ ꯁꯥꯗꯨꯅ, "ꯄꯥꯕ ꯍꯥꯏꯕꯗꯤ ꯀꯅꯥꯅꯣ?" ꯃꯇꯝ ꯑꯁꯤꯗ ꯅꯨꯄꯥ ꯑꯗꯨꯅ, "ꯁꯣꯏꯔꯣꯏ, ꯅꯈꯣꯏ ꯁꯣꯏꯗꯅꯃꯛꯀꯤ ꯂꯥꯛꯄ ꯑꯣꯏꯔꯝꯒꯅꯤ꯫ ꯇꯨ, ꯑꯋꯥꯡ ꯄꯥꯡꯅ ꯎꯔꯤꯕ ꯌꯨꯝ ꯑꯁꯦ, ꯑꯁꯤꯗ ꯅꯈꯣꯏ ꯂꯥꯛꯄ ꯅꯠꯇ꯭ꯔꯥ?" ꯀꯨꯡꯀꯨꯡꯁꯨ, "ꯑꯩꯈꯣꯏ ꯂꯥꯛꯑꯦ꯫ ꯑꯗꯨ ꯀꯩꯗꯧꯔꯒꯦ?" ꯃꯇꯝ ꯑꯁꯤꯗ ꯅꯨꯄꯥ ꯑꯁꯤꯅ, "ꯁꯣꯏꯔꯦ, ꯂꯣꯏꯅ ꯁꯣꯏꯔꯦ꯫ ꯑꯩꯁꯨ ꯈꯣꯡꯈꯨꯠ ꯍꯥꯝꯂꯕ ꯇꯨꯡ ꯅꯈꯣꯏꯒꯤ ꯃꯅꯥꯛ ꯇꯝꯅ ꯂꯥꯛꯀꯦ ꯈꯜꯂꯝꯕꯅꯤ꯫ ꯑꯗꯨꯕꯨ ꯇꯧꯔꯤꯕ ꯊꯧꯗꯣꯛ ꯑꯁꯤꯅꯤ꯫ ꯑꯩꯒꯤ ꯄꯥꯕꯁꯦ ꯈ꯭ꯋꯥꯏꯗꯒꯤ ꯐꯠꯇꯕꯅꯤ, ꯈ꯭ꯋꯥꯏꯗꯒꯤ ꯐꯠꯇꯕ ꯃꯤꯅꯤ꯫ ꯅꯈꯣꯏꯕꯨ ꯆꯥꯛ ꯀꯧꯔꯤꯕꯗꯣ ꯅꯈꯣꯏꯕꯨ ꯅꯨꯡꯁꯤꯕꯒꯤ ꯅꯠꯇꯦ, ꯅꯈꯣꯏꯕꯨ ꯃꯥꯡꯍꯟꯅꯕ ꯁꯤꯜꯂꯤꯕꯅꯤ꯫ ꯃꯍꯥꯛꯅ ꯑꯩꯒꯤ ꯅꯨꯄꯤꯕꯨꯁꯨ ꯃꯥꯅ ꯉꯥꯎꯍꯟꯕꯅꯤ" ꯍꯥꯏꯗꯨꯅ ꯍꯥꯏꯔꯛꯏ꯫ ꯋꯥꯔꯤꯗꯨ ꯇꯥꯕꯗꯅ ꯍꯦꯜꯂꯤ ꯀꯨꯡꯀꯨꯡꯁꯦ ꯑꯃꯨꯛꯀ ꯍꯦꯟꯅ ꯃꯥꯒꯤ ꯋꯥꯈꯜ ꯑꯁꯦ ꯆꯃꯝꯅꯈꯤꯕ꯫ "ꯀꯔꯤꯅꯣ ꯍꯥꯏꯔꯤꯁꯤꯕꯣ? ꯀꯀꯥꯒꯤ ꯄꯥꯕꯨꯡꯅꯕꯨ ꯀꯔꯝꯅ ꯀꯀꯥꯒꯤ ꯅꯨꯄꯤ ꯉꯥꯎꯍꯟꯒꯗꯧꯔꯤꯕꯅꯣ?" ꯍꯥꯏꯔꯛꯏ꯫ ꯃꯇꯝ ꯑꯁꯤꯗ ꯋꯥꯔꯤ ꯈꯨꯗꯤꯡꯃꯛ ꯍꯥꯏꯗꯣꯔꯛꯏ꯫ "ꯑꯩ ꯃꯥꯒꯤ ꯃꯆꯥ ꯅꯠꯇꯦ꯫ ꯍꯣꯏ, ꯃꯌꯥꯝꯒꯤ ꯃꯃꯤꯡꯗꯕꯨꯗꯤ ꯃꯆꯥꯅꯤ, ꯑꯗꯨꯕꯨ ꯑꯩꯗꯤ ꯌꯣꯛꯄꯅꯤ꯫ ꯃꯥꯅ ꯑꯩꯒꯤ ꯅꯨꯄꯤꯕꯨ ꯑꯔꯥꯟꯕ ꯃꯤꯠꯌꯦꯡ ꯌꯦꯡꯉꯤ꯫ ꯑꯩꯒꯤ ꯄꯥꯕꯁꯦ ꯐꯠꯇꯕꯅꯤ, ꯃꯥꯏꯕ ꯐꯠꯇꯕ ꯍꯥꯏꯕꯗꯨ ꯃꯍꯥꯛꯁꯤꯅꯤ꯫" ꯑꯗꯨꯝꯅ ꯍꯥꯏꯔꯛꯄꯗ ꯀꯨꯡꯀꯨꯡ ꯋꯥꯈꯜ ꯂꯥꯛꯏ꯫ "ꯑꯣ, ꯃꯥꯏꯕ ꯑꯣꯏꯕ꯭ꯔꯥ?" ꯅꯨꯄꯥ ꯑꯗꯨꯅ ꯈꯨꯝꯃꯤ, "ꯃꯥꯏꯕꯅꯤ꯫ ꯃꯥꯏꯕ ꯀꯟꯅ ꯇꯝꯂꯤꯕꯅꯤ꯫ ꯃꯍꯥꯛꯅ ꯃꯥꯏꯕ ꯇꯝꯂꯛꯄꯗ ꯃꯍꯥꯛꯀꯤ ꯆꯥꯡꯌꯦꯡꯗ ꯑꯩꯒꯤ ꯅꯨꯄꯤ ꯑꯁꯤ ꯉꯥꯎꯈꯤꯕꯅꯤ꯫ ꯉꯁꯤ ꯐꯥꯎꯕ ꯂꯥꯌꯦꯡꯕ ꯉꯝꯗꯦ꯫ ꯑꯗꯨꯒ ꯉꯁꯤ ꯑꯩꯅ ꯅꯨꯡꯊꯤꯟꯒꯤ ꯕꯣꯜ ꯑꯗꯨ ꯌꯦꯡꯉꯨꯔꯒ ꯍꯜꯂꯛꯄ ꯃꯇꯝꯗꯅꯤ꯫ ꯃꯍꯥꯛꯀ ꯌꯥꯝꯅ ꯁꯥꯊꯤꯕ ꯃꯥꯏꯕ ꯑꯃꯈꯛ ꯂꯩ꯫ ꯃꯥꯗꯤ ꯇꯣꯏꯅ ꯂꯥꯛꯇꯦ꯫ ꯃꯈꯣꯏ ꯑꯅꯤ ꯊꯣꯡꯒꯥꯟ ꯃꯆꯤꯟꯗ ꯋꯥꯔꯤ ꯁꯥꯟꯅꯔꯝꯕꯁꯦ ꯑꯩꯅ ꯇꯥꯕꯅꯤ꯫ ꯋꯥꯔꯤ ꯑꯗꯨ ꯑꯩꯅ ꯇꯥꯈ꯭ꯔꯦ ꯈꯪꯕꯒꯤꯅꯤ ꯉꯁꯤ ꯑꯩꯉꯣꯟꯗ ꯊꯥꯖꯤꯜꯂꯛꯂꯤꯕ, ꯑꯩꯉꯣꯟꯗ ꯀꯤꯍꯜꯂꯤꯕ, ꯉꯥꯎꯍꯜꯂꯤꯕ ꯀꯌꯥ ꯑꯁꯦ ꯑꯩꯅ ꯇꯥꯛꯊꯣꯛꯈꯤꯅꯤ ꯍꯥꯏꯗꯨꯅ ꯃꯈꯣꯏꯅ ꯈꯟꯕꯒꯤꯅꯤ꯫ ꯂꯥꯛꯂꯤꯕ ꯃꯥꯏꯕ ꯑꯃꯗꯣ ꯃꯥꯒꯤꯗꯤ ꯑꯣꯖꯥꯅꯤ꯫ ꯃꯥꯅꯕꯨ ꯍꯥꯏꯈ꯭ꯔꯕꯗꯤ ꯑꯩꯒꯤ ꯄꯥꯕꯗꯤ ꯃꯆꯥ ꯅꯨꯡꯁꯤꯕ ꯀꯔꯤꯃꯠꯇ ꯈꯪꯗꯦ꯫ ꯑꯌꯣꯛꯄ ꯃꯆꯥ ꯑꯩꯕꯨ ꯃꯆꯥꯅꯤ ꯈꯟꯕ ꯉꯝꯗꯦ꯫ ꯑꯗꯨꯒ ꯑꯩꯒꯤ ꯅꯨꯄꯤꯕꯨꯁꯨ ꯃꯥꯅ ꯑꯔꯥꯟꯕ ꯃꯤꯠꯌꯦꯡ ꯌꯦꯡꯉꯤ꯫ ꯑꯩ ꯅꯉꯣꯟꯗ ꯃꯗꯨꯒꯤ ꯋꯥꯔꯤ ꯂꯤꯔꯔꯣꯏ꯫ ꯅꯈꯣꯏ ꯑꯇꯩꯗꯤ ꯄꯥꯕꯒꯤ ꯌꯨꯝꯗ ꯂꯩꯈ꯭ꯔꯕ꯭ꯔꯥ? ꯌꯥꯝꯅ ꯊꯨꯅ ꯆꯠꯂꯣ꯫ ꯃꯈꯣꯏꯁꯤꯡ ꯑꯗꯣ ꯀꯔꯤꯒꯨꯝꯕ ꯆꯥꯛ ꯆꯥꯈꯤꯕ ꯇꯥꯔꯕꯗꯤ ꯃꯈꯣꯏꯅ ꯆꯥꯅꯕ ꯆꯥꯛꯇ ꯐꯥꯎꯕ ꯀꯔꯤ ꯀꯔꯤ ꯍꯥꯞꯆꯤꯜꯂꯛꯄ ꯌꯥꯏ꯫ ꯍꯌꯦꯡꯒꯤ ꯕꯣꯜ ꯑꯁꯤ ꯅꯈꯣꯏꯕꯨ ꯃꯥꯏꯊꯤꯅꯕ ꯃꯈꯣꯏꯅ ꯁꯤꯟꯈ꯭ꯔꯕꯅꯤ꯫ ꯆꯠꯂꯣ, ꯃꯈꯣꯏꯒꯤ ꯃꯇꯦꯡ ꯄꯥꯡꯉꯣ꯫ ꯃꯈꯣꯏꯁꯤꯡ ꯑꯗꯣ ꯌꯨꯝꯗ ꯆꯠꯂꯁꯤ ꯂꯥꯎ ꯍꯥꯏꯗꯨꯅ ꯅꯪꯅ ꯄꯨꯔꯒ ꯆꯠꯈꯣ" ꯍꯥꯏꯗꯨꯅ ꯍꯥꯏꯔꯛꯏ꯫ ꯀꯨꯡꯀꯨꯡ ꯋꯥꯔꯤꯁꯤꯡ ꯑꯁꯤ ꯇꯥꯕꯗ ꯍꯧꯖꯤꯛꯇꯤ ꯃꯍꯥꯛ ꯒ꯭ꯌꯥꯟ ꯇꯥꯔꯔꯦ꯫ ꯑꯗꯨꯕꯨ ꯅꯨꯄꯥ ꯑꯁꯤꯒꯤ ꯅꯨꯄꯤ ꯉꯥꯎꯔꯤꯕꯁꯦ ꯃꯥꯅ ꯍꯥꯏꯐꯦꯠꯇꯪ ꯑꯣꯏꯔꯕꯁꯨ ꯌꯦꯡꯅꯤꯡꯉꯤ, ꯃꯇꯦꯡ ꯄꯥꯡꯅꯤꯡꯉꯤ꯫ ꯑꯗꯨꯕꯨ ꯑꯁꯣꯝꯗꯗꯤ "ꯅꯪ ꯆꯠꯂꯣ, ꯅꯪ ꯆꯠꯂꯣ, ꯆꯠꯂꯣ" ꯍꯥꯏꯗꯨꯅ ꯇꯣꯏꯅ ꯇꯣꯏꯅ ꯍꯥꯏꯔꯕꯅꯤꯅ ꯀꯨꯡꯀꯨꯡꯁꯤ, "ꯑꯁ, ꯑꯩ ꯆꯠꯇꯕ ꯌꯥꯔꯔꯣꯏ꯫ ꯃꯈꯣꯏꯁꯤꯡ ꯑꯗꯣ ꯑꯋꯥꯕ ꯇꯥꯔꯝꯕ ꯇꯥꯔꯦ꯫ ꯑꯩꯁꯨ ꯈꯣꯡ ꯍꯥꯝꯕꯅꯤ" ꯍꯥꯏꯗꯨꯅ ꯂꯥꯛꯈꯤꯕꯅꯤ꯫ ꯑꯁꯨꯝꯅ ꯀꯨꯡꯀꯨꯡꯁꯦ ꯃꯆꯤꯟꯗꯒꯤ ꯇꯞꯅ ꯁꯣꯜꯂꯒ ꯍꯧꯖꯤꯛꯇꯤ ꯃꯈꯣꯏꯒꯤ ꯃꯅꯥꯛ ꯇꯝꯅ ꯌꯥꯝꯅ ꯌꯥꯡꯅ ꯃꯥꯒꯤ ꯃꯍꯩꯒꯤ ꯄꯥꯡꯒꯜꯅ ꯂꯥꯛꯈꯤꯔꯝꯃꯤ꯫ ꯑꯁꯣꯝꯗꯁꯨ ꯃꯇꯦꯡ ꯄꯥꯡꯅꯤꯡꯕ ꯈꯪꯅꯤꯡꯕꯗꯤ ꯌꯥꯝꯅ ꯐꯥꯎꯈꯤ꯫ ꯑꯗꯨꯕꯨ ꯋꯥꯔꯤ ꯁꯥꯕ ꯂꯣꯏꯐꯥꯠꯇ꯭ꯔꯤꯉꯩ ꯃꯍꯥꯛꯇꯤ ꯑꯗꯨꯃꯛ ꯂꯥꯛꯈ꯭ꯔꯦ꯫ ꯑꯁꯣꯝꯗꯅ ꯀꯝꯗꯧꯔꯤ? ꯃꯌꯥꯝ ꯑꯗꯨꯗꯤ ꯀꯨꯡꯀꯨꯡꯕꯨ ꯉꯥꯏꯕ ꯉꯝꯗꯕꯗꯒꯤ ꯆꯥꯛ ꯆꯥꯅꯈ꯭ꯔꯦ꯫ ꯀꯨꯡꯀꯨꯡꯗꯤ ꯑꯁꯣꯝꯗ ꯑꯍꯜ ꯑꯗꯨꯅ ꯃꯥꯕꯨ ꯀꯣꯏꯊꯤ ꯊꯤꯔꯤ꯫ "ꯌꯥ, ꯀꯗꯣꯝ ꯂꯣꯠꯈꯤꯕꯅꯣ? ꯀꯗꯣꯝ ꯂꯩꯈꯤꯕꯅꯣ? ꯀꯗꯣꯝ ꯂꯩꯈꯤꯕꯅꯣ?" ꯍꯥꯏꯗꯨꯅ ꯑꯗꯨꯝ ꯊꯤ꯫ ꯅꯥꯀꯜ ꯑꯃꯗꯒꯤ ꯀꯨꯡꯀꯨꯡꯁꯤ ꯇꯞꯅ ꯊꯣꯔꯛꯏ꯫ ꯊꯣꯔꯛꯄ ꯃꯇꯝꯗ ꯑꯍꯜ ꯑꯗꯨꯅ, "ꯑꯦ, ꯏꯕꯨꯡꯉꯣ, ꯅꯪꯗꯤ ꯀꯗꯣꯝ ꯆꯠꯂꯨꯔꯤꯕ? ꯈꯣꯡ ꯍꯥꯝꯕꯕꯨ ꯑꯁꯨꯛ ꯀꯨꯏꯕ꯭ꯔꯥ?" ꯍꯥꯏꯗꯨꯅ ꯍꯥꯏꯔꯛꯏ꯫ ꯀꯨꯡꯀꯨꯡꯅ ꯏꯪꯅ ꯇꯞꯅ ꯈꯨꯝꯃꯤ, "ꯄꯥꯕꯨꯡ, ꯑꯩꯗꯣ ꯈꯔ ꯊꯦꯡꯗꯣꯛꯈ꯭ꯔꯦ, ꯈꯔꯁꯨ ꯀꯨꯏꯊꯣꯛꯈ꯭ꯔꯦ꯫ ꯑꯇꯩ ꯆꯥꯛ ꯆꯥꯅꯕ ꯂꯣꯏꯈ꯭ꯔꯕꯣ?" ꯑꯍꯜ ꯑꯗꯨꯅ, "ꯃꯈꯣꯏꯗꯤ ꯅꯪ ꯉꯥꯏꯕ ꯉꯝꯗꯕꯗꯒꯤ ꯆꯥꯛ ꯆꯥꯕ ꯂꯣꯏꯗꯨꯅ ꯐꯝꯅꯍꯧꯔꯤꯕꯅꯤ꯫ ꯂꯥꯎ, ꯂꯥꯎ, ꯂꯥꯎ꯫ ꯅꯃꯥꯁꯦ ꯅꯪꯅ ꯆꯥꯛ ꯆꯥꯗ꯭ꯔꯕꯗꯤ ꯋꯥꯈꯜ ꯅꯨꯡꯉꯥꯏꯇ꯭ꯔ ꯃꯥꯜꯂꯦ꯫ ꯃꯥꯁꯨ ꯆꯥꯍꯧꯗ꯭ꯔꯤꯕꯅꯤ꯫ ꯅꯃꯥꯒ ꯄꯨꯟꯅ ꯆꯥꯃꯤꯟꯅꯔꯨ ꯂꯥꯎ꯫ ꯅꯃꯥꯅꯁꯨ ꯅꯪꯒ ꯋꯥꯔꯤ ꯈꯔ ꯁꯥꯅꯤ ꯍꯥꯏꯕꯅꯤ" ꯍꯥꯏꯗꯨꯅ ꯍꯥꯏꯔꯛꯏ꯫ ꯀꯨꯡꯀꯨꯡ ꯆꯠꯂꯛꯏ꯫ ꯇꯧꯔꯤꯕ ꯊꯕꯛ ꯑꯁꯦ ꯅꯨꯄꯥ ꯑꯗꯨꯒꯤ ꯅꯨꯄꯤꯗꯨꯗꯤ ꯏꯆꯝ ꯆꯝꯕ ꯑꯣꯏꯔꯝꯃꯤ꯫ ꯃꯥꯗꯤ ꯉꯁꯤ ꯁꯤꯜꯂꯤꯕ ꯑꯔꯣꯟꯕ ꯊꯕꯛ ꯑꯁꯤ ꯀꯔꯤꯃꯠꯇ ꯈꯪꯗꯕ ꯍꯥꯏꯕꯗꯨ ꯑꯣꯏꯔꯝꯃꯤ꯫ ꯅꯨꯄꯥ ꯑꯁꯤꯇ ꯅꯠꯇꯕꯨ ꯂꯣꯟꯅ ꯁꯤꯟꯕ ꯊꯧꯔꯥꯡ ꯑꯣꯏꯔꯝꯃꯤ꯫ ꯀꯨꯡꯀꯨꯡ ꯃꯅꯨꯡ ꯆꯪꯂꯛꯂꯦ꯫ ꯑꯇꯩꯗꯤ ꯆꯥꯛ ꯆꯥꯕ ꯂꯣꯏꯗꯨꯅ ꯐꯝꯅꯔꯝꯂꯦ꯫ ꯑꯗꯨꯕꯨ ꯃꯈꯣꯏ ꯃꯈꯣꯏꯒꯤ ꯃꯃꯤꯠꯁꯤꯡ, ꯃꯈꯣꯏꯒꯤ ꯃꯥꯏꯊꯣꯡꯁꯤꯡ ꯑꯁꯤ ꯌꯦꯡꯕꯗ ꯀꯨꯡꯀꯨꯡꯅ ꯌꯥꯝ ꯂꯥꯏꯅ ꯈꯪꯏ꯫ ꯃꯈꯣꯏ ꯃꯈꯣꯏꯁꯤꯡ ꯑꯁꯤ ꯆꯥꯍꯩꯗꯕ ꯀꯔꯤꯒꯨꯝꯕ ꯈꯔ ꯆꯥꯔꯦ ꯍꯥꯏꯕꯁꯤ ꯃꯥꯅ ꯈꯪꯕ ꯉꯝꯃꯤ꯫ ꯃꯃꯤꯠꯁꯤꯡ ꯑꯁꯤ ꯒꯟꯖꯥ ꯊꯛꯂꯨꯕꯒꯤ ꯃꯑꯣꯡꯗꯧꯅ ꯎꯏꯔꯨꯝ ꯎꯏꯔꯨꯝ ꯄꯨꯟꯅ ꯇꯧꯔꯝꯃꯤ꯫ ꯃꯈꯣꯏꯅꯁꯨ ꯋꯥ ꯉꯥꯡꯕꯗ ꯈꯣꯜꯂꯩ ꯈꯣꯟꯗꯥ ꯑꯁꯤ ꯈꯔ ꯈꯔ ꯐꯥꯕꯒꯤ ꯃꯑꯣꯡꯗ, "ꯑꯦ, ꯀꯨꯡꯀꯨꯡ, ꯍꯦꯛꯇ ꯂꯥꯛꯏꯔꯥ? ꯆꯥꯁꯤꯜꯂꯨ, ꯆꯥꯁꯤꯜꯂꯨ, ꯌꯥꯝꯅ ꯍꯥꯎꯕꯅꯤ, ꯑꯩꯈꯣꯏ ꯄꯨꯟꯅ ꯆꯠꯂꯁꯤ ꯂꯥꯎ" ꯍꯥꯏꯗꯨꯅ ꯈꯣꯟꯖꯦꯜꯁꯤꯡ ꯑꯁꯤ ꯐꯥꯔ ꯐꯥꯔꯒ ꯉꯥꯡꯂꯤꯕ ꯀꯌꯥ ꯑꯁꯤ ꯀꯨꯡꯀꯨꯡ ꯂꯣꯏꯅ ꯇꯥꯏ꯫ ꯀꯨꯡꯀꯨꯡ, "ꯑꯩꯕꯨ ꯆꯥꯔꯁꯤꯔꯥꯅꯦ? ꯆꯥꯔꯒ ꯌꯦꯡꯁꯤꯔꯥꯅꯦ?" ꯍꯥꯏꯗꯨꯅ ꯑꯗꯨꯝ ꯈꯜꯂꯤ꯫ ꯆꯥꯗ꯭ꯔꯒꯅ ꯑꯩꯕꯨ ꯂꯥꯟꯅ ꯈꯟꯒꯗ꯭ꯔꯥ ꯍꯥꯏꯕꯒꯤ ꯆꯤꯡꯅꯕ ꯑꯃꯁꯨ ꯐꯥꯎꯏ꯫ ꯃꯃꯥ ꯑꯗꯨꯅ ꯏꯆꯝ ꯆꯝꯅ, "ꯏꯕꯨꯡꯉꯣ, ꯅꯪ ꯉꯥꯏꯔꯤꯕꯅꯤ ꯏꯃꯥꯗꯤ꯫ ꯂꯥꯎ, ꯏꯃꯥꯒ ꯄꯨꯟꯅ ꯆꯥꯃꯤꯟꯅꯁꯤ" ꯍꯥꯏꯗꯨꯅ ꯀꯨꯡꯀꯨꯡꯕꯨ ꯀꯧꯁꯤꯜꯂꯤ꯫ ꯀꯨꯡꯀꯨꯡꯁꯨ, "ꯍꯣꯏ, ꯌꯦꯡꯂꯒꯦ꯫" ꯃꯥꯅ ꯆꯥꯔꯝꯗꯥꯏꯒꯤ ꯃꯇꯝꯗ ꯂꯣꯟꯅ ꯁꯣꯜꯂꯤ, "ꯑꯩꯒꯤ ꯃꯍꯩꯒꯤ ꯐꯨꯔꯤꯠ꯫ ꯑꯩꯅ ꯆꯥꯕ ꯃꯇꯝꯗ ꯑꯩꯉꯣꯟꯗ ꯀꯔꯤꯒꯨꯝꯕ ꯃꯈꯜ ꯑꯃꯠꯇꯒꯤ ꯑꯋꯥꯕ ꯇꯥꯍꯟꯕꯤꯒꯅꯨꯀꯣ" ꯍꯥꯏꯗꯨꯅ ꯃꯥꯅ ꯁꯣꯜꯂꯤ꯫ ꯑꯁꯨꯝꯅ ꯃꯃꯥ ꯑꯗꯨꯒ ꯃꯈꯣꯏ ꯑꯅꯤ ꯆꯥꯛ ꯆꯥꯃꯤꯟꯅꯒꯦ ꯇꯧꯕ ꯃꯇꯝ ꯑꯁꯤꯗ ꯑꯍꯜ ꯑꯗꯨꯅꯗꯤ ꯇꯣꯉꯥꯟꯅ ꯃꯥꯒꯤ ꯆꯥꯁꯦ ꯈꯥꯏꯗꯣꯛꯂꯒ ꯆꯥꯎ ꯍꯥꯏꯗꯨꯅ ꯈꯥꯏꯗꯣꯛꯂꯒ ꯄꯤ꯫ ꯀꯨꯡꯀꯨꯡꯁꯨ ꯂꯣꯏꯅ ꯈꯪꯏ꯫ ꯃꯃꯥ ꯑꯗꯨꯅꯗꯤ ꯄꯨꯟꯅ ꯆꯥꯃꯤꯟꯅꯅꯤꯡꯕꯅꯤ꯫ ꯈꯥꯏꯗꯣꯛꯂꯤꯕ ꯆꯥ ꯑꯗꯣꯝꯗ ꯀꯨꯡꯀꯨꯡꯅ ꯆꯥꯔꯒꯦ ꯍꯥꯏꯗꯨꯅ ꯆꯥꯏ꯫ ꯑꯁꯨꯝꯅ ꯆꯥꯛ ꯆꯥꯕ ꯂꯣꯏꯔꯦ꯫ ꯆꯥꯛ ꯆꯥꯕ ꯂꯣꯏꯔꯕ ꯇꯨꯡ ꯃꯃꯥ ꯑꯗꯨꯅ ꯍꯥꯏꯅꯤꯡ ꯍꯥꯏꯅꯤꯡꯕ ꯋꯥ ꯌꯥꯝꯅ ꯍꯥꯏ꯫ "ꯍꯌꯦꯡꯒꯤ ꯕꯣꯜ ꯑꯁꯦ ꯃꯥꯏ ꯄꯥꯛꯅꯕ ꯍꯣꯠꯅꯧꯀꯣ꯫ ꯏꯃꯥꯗꯤ ꯅꯪꯅ ꯕꯣꯜ ꯀꯥꯎꯕꯗꯤ ꯌꯦꯡꯒꯗꯧꯔꯤꯕꯅꯤ, ꯃꯥꯡꯗ ꯐꯝꯂꯒ ꯌꯦꯡꯒꯗꯧꯔꯤꯕꯅꯤ" ꯍꯥꯏꯗꯨꯅ ꯋꯥ ꯌꯥꯝꯅ ꯍꯥꯏ꯫ ꯀꯨꯡꯀꯨꯡꯁꯨ ꯎꯪ ꯍꯥꯏꯗꯨꯅ ꯈꯨꯝꯃꯤ꯫ ꯑꯁꯨꯝꯅ ꯆꯥꯛ ꯑꯁꯦ ꯍꯧꯖꯤꯛꯇꯤ ꯃꯈꯣꯏꯁꯨ ꯆꯥꯕ ꯇꯣꯛꯂꯕꯅꯤꯅ ꯃꯇꯝꯗꯤ ꯊꯦꯡꯒꯗꯧꯔꯦ, ꯑꯩꯈꯣꯏ ꯆꯠꯂꯒꯦ ꯍꯥꯏꯗꯨꯅ ꯑꯍꯜ ꯑꯁꯤꯗ ꯍꯥꯏꯔꯝꯃꯤ꯫ ꯑꯍꯜ ꯑꯁꯤꯁꯨ ꯃꯥꯒꯤ ꯅꯤꯡꯕ ꯊꯨꯡꯂꯦ ꯈꯟꯗꯨꯅ, "ꯆꯠꯂꯣ, ꯍꯌꯦꯡ ꯑꯩꯈꯣꯏ ꯉꯟꯅ ꯂꯥꯛꯀꯗꯧꯔꯤꯕꯅꯤ, ꯅꯈꯣꯏꯁꯨ ꯕꯣꯜ ꯑꯗꯨ ꯃꯑꯣꯡ ꯇꯥꯅ ꯁꯥꯟꯅꯧꯀꯣ" ꯍꯥꯏꯗꯨꯅ ꯍꯥꯏ꯫ ꯑꯁꯨꯝꯅ ꯍꯧꯖꯤꯛꯇꯤ ꯑꯍꯜ ꯑꯗꯨꯒꯤ ꯌꯨꯝꯗꯒꯤ ꯃꯈꯣꯏ ꯄꯨꯟꯅ ꯊꯣꯔꯛꯂꯦ꯫ ꯊꯣꯔꯛꯄ ꯃꯇꯝꯗ ꯆꯠꯃꯤꯟꯅꯕꯗ ꯑꯇꯩꯗꯤ ꯋꯥꯔꯤ ꯁꯥꯟꯅꯕ, ꯋꯥ ꯉꯥꯡꯕꯗ ꯃꯈꯣꯏ ꯃꯈꯣꯏꯒꯤ ꯋꯥꯍꯩ ꯋꯥꯇꯥ ꯃꯑꯣꯡ ꯃꯇꯧ ꯃꯤꯇꯧ ꯇꯧꯏ꯫ ꯑꯗꯨꯕꯨ ꯀꯨꯡꯀꯨꯡꯗꯗꯤ ꯀꯔꯤꯃꯠꯇ ꯆꯪꯕ ꯉꯝꯗꯦ, ꯍꯥꯏꯖꯤꯟꯕꯁꯨ ꯉꯝꯗꯦ꯫ ꯃꯁꯤꯒꯤ ꯇꯥꯟꯖꯥ ꯑꯁꯤꯗ ꯉꯁꯥꯏꯒꯤ ꯃꯥꯏꯕ, ꯃꯥꯕꯨ ꯇꯝꯕꯤꯔꯤꯕ ꯑꯣꯖꯥ ꯑꯗꯨ ꯂꯥꯛꯇꯤ ꯂꯥꯛꯈꯤꯕꯅꯤ꯫ ꯂꯣꯟꯅ ꯃꯆꯤ ꯃꯔꯨꯝ ꯑꯃꯗꯒꯤ ꯂꯨꯝꯂꯒ ꯌꯦꯡꯕ ꯃꯇꯝꯅꯤ꯫ ꯀꯨꯡꯀꯨꯡꯗꯤ ꯐꯅꯌꯥꯝꯅ ꯆꯥꯈ꯭ꯔꯕꯁꯨ, ꯃꯥꯏꯕꯗꯨꯅ ꯀꯔꯤ ꯀꯔꯤ ꯍꯥꯞꯆꯤꯟꯈ꯭ꯔꯕꯁꯨ, ꯃꯥꯒꯤ ꯃꯁꯥꯗꯗꯤ ꯀꯔꯤꯃꯠꯇ ꯆꯪꯕ ꯉꯝꯗꯦ꯫ ꯃꯉꯣꯟꯗꯗꯤ ꯌꯥꯝꯅ ꯂꯥꯏꯅ ꯉꯥꯛꯊꯣꯛꯄ ꯉꯝꯈꯤ꯫ ꯅꯨꯃꯤꯗꯥꯡ ꯋꯥꯏꯔꯝꯒꯤ ꯃꯇꯝꯗꯨꯗ ꯑꯣꯖꯥ ꯑꯗꯨꯅꯗꯤ ꯉꯁꯥꯏꯒꯤ ꯃꯥꯏꯕ ꯇꯝꯂꯤꯕ ꯅꯨꯄꯥꯁꯤꯗ ꯍꯥꯏꯗꯤ ꯍꯥꯏꯕꯅꯤ, "ꯅꯨꯄꯥ ꯃꯆꯥ ꯑꯗꯣ ꯑꯆꯝꯕ ꯑꯉꯥꯡꯗꯤ ꯅꯠꯇꯦ꯫ ꯇꯧꯔꯤꯕ ꯊꯕꯛ ꯑꯁꯦ ꯃꯉꯣꯟꯗꯗꯤ ꯄꯥꯟꯗꯕ ꯌꯥꯏ꯫ ꯑꯗꯨꯕꯨ ꯌꯦꯡꯁꯤ, ꯄꯥꯜꯂꯦ ꯐꯔꯦ, ꯄꯥꯟꯗ꯭ꯔꯦ ꯐꯔꯦ꯫ ꯑꯇꯩꯗꯕꯨ ꯄꯥꯜꯂꯕꯗꯤ ꯃꯍꯥꯛꯇꯤ ꯍꯌꯦꯡꯒꯤ ꯅꯨꯃꯤꯠꯇ ꯑꯩꯅ ꯌꯥꯝꯅ ꯂꯥꯏꯅ ꯃꯥꯕꯨ ꯃꯥꯏꯊꯤꯕ ꯄꯤꯕ ꯉꯝꯒꯅꯤ" ꯍꯥꯏꯕꯒꯤ ꯋꯥꯔꯤ ꯀꯌꯥ ꯑꯃꯁꯨ ꯁꯥꯈꯤꯕ ꯂꯩꯈ꯭ꯔꯕꯅꯤ꯫ ꯑꯁꯨꯝꯅ ꯃꯈꯣꯏꯗꯤ ꯃꯈꯣꯏꯒꯤ ꯂꯝꯄꯥꯛ ꯑꯗꯨꯒꯤ ꯃꯅꯥꯛ ꯇꯝꯅ ꯆꯠꯈ꯭ꯔꯦ꯫ ꯆꯠꯈ꯭ꯔꯕꯗ ꯑꯍꯜ ꯑꯁꯤ ꯆꯪꯂꯛꯏ꯫ ꯑꯗꯨꯒ ꯉꯁꯥꯏꯒꯤ ꯃꯥꯏꯕ ꯇꯝꯂꯤꯕ ꯅꯨꯄꯥ ꯑꯁꯤꯕꯨ ꯃꯥꯅ ꯀꯧꯔꯛꯏ꯫ ꯅꯨꯄꯤ ꯑꯗꯨꯗꯤ ꯈꯪꯗꯕꯅꯤꯅ, "ꯑꯦ, ꯑꯣꯖꯥꯗꯨ ꯂꯥꯛꯂꯤ ꯃꯥꯜꯂꯦꯅꯦ" ꯍꯥꯏꯗꯨꯅ ꯏꯆꯝ ꯆꯝꯅ ꯍꯥꯏ꯫ ꯃꯁꯤꯗ ꯅꯨꯄꯥꯗꯨꯅ, "ꯅꯪ ꯀꯣꯜ ꯂꯤꯛ ꯃꯌꯥꯝꯁꯦ ꯂꯣꯏꯁꯤꯜꯂꯝꯃꯨ, ꯑꯩ ꯊꯣꯛꯀꯦ" ꯍꯥꯏꯗꯨꯅ ꯊꯣꯛꯈꯤ꯫ ꯃꯄꯥꯟꯗ ꯃꯈꯣꯏ ꯑꯅꯤ ꯋꯥꯔꯤ ꯁꯥꯟꯅꯩ꯫ ꯃꯀꯣꯏ ꯆꯣꯝꯕ ꯑꯍꯜꯗꯨꯅ, "ꯀꯝꯗꯧꯔꯦ? ꯊꯕꯛꯇꯨ ꯃꯥꯏ ꯄꯥꯛꯀꯗ꯭ꯔꯥ?" ꯃꯥꯏꯕ ꯇꯝꯂꯤꯕ ꯅꯨꯄꯥꯗꯨꯅ, "ꯀꯔꯤꯃꯠꯇ ꯇꯧꯔꯣꯏ, ꯃꯥꯏ ꯄꯥꯛꯀꯅꯤ꯫ ꯑꯗꯣ ꯏꯆꯥ ꯅꯨꯄꯥꯅ ꯈꯪꯈꯤꯕ ꯏꯆꯥ ꯅꯨꯄꯥꯗꯨꯗꯤ ꯀꯔꯤ ꯀꯝꯗꯧꯔꯦ?" ꯃꯀꯣꯏ ꯆꯣꯝꯕ ꯃꯥꯏꯕꯗꯨꯅ, "ꯍꯦ ꯍꯦ, ꯑꯩꯅ ꯄꯨꯟꯅ ꯁꯤꯟꯈ꯭ꯔꯕꯅꯤ꯫ ꯃꯍꯥꯛꯅ ꯍꯥꯏꯗꯣꯛꯇꯅꯕ, ꯃꯥꯅ ꯇꯥꯛꯊꯣꯛꯄ ꯉꯝꯗꯅꯕ ꯑꯩꯅ ꯊꯥꯖꯤꯟꯈ꯭ꯔꯕꯅꯤ꯫" ꯋꯥꯗꯨ ꯍꯥꯏꯔꯛꯄꯗ ꯃꯥꯏꯕ ꯇꯝꯂꯤꯕ ꯅꯨꯄꯥꯗꯨꯅ, "ꯏꯁ, ꯏꯆꯥ ꯅꯨꯄꯥꯁꯨ ꯑꯃꯨꯛ ꯋꯥꯈꯜ ꯁꯣꯏꯗꯣꯔꯤꯕ꯭ꯔꯥ? ꯑꯃꯨꯛ ꯉꯥꯎꯒꯗꯣꯔꯤꯕ꯭ꯔꯥ?" ꯍꯪꯂꯛꯏ꯫ ꯃꯥꯏꯕꯗꯨꯅ, "ꯉꯥꯎꯔꯣꯏ꯫" ꯑꯃ ꯅꯨꯄꯥꯗꯨꯅ ꯑꯃꯨꯛ, "ꯑꯗꯨꯅꯤ, ꯃꯥꯒꯤ ꯅꯨꯄꯤꯁꯨ ꯉꯥꯎꯕ, ꯏꯆꯥ ꯅꯨꯄꯥꯁꯨ ꯑꯃꯨꯛ ꯉꯥꯎꯈꯤꯕ ꯇꯥꯔꯕꯗꯤ ꯂꯩꯀꯥꯏꯒꯤ ꯃꯤꯁꯤꯡꯅ ꯑꯩꯕꯨ ꯂꯥꯟꯅ ꯎꯈꯤꯅꯤ꯫ ꯑꯗꯣ ꯃꯥꯒꯤ ꯅꯨꯄꯤ ꯉꯥꯎꯔꯤꯕꯁꯤꯗꯤ ꯐꯕꯗꯤ ꯉꯝꯃꯔꯣꯏꯗ꯭ꯔꯥ?" ꯃꯇꯝ ꯑꯁꯤꯗ ꯃꯥꯏꯕꯗꯨꯅ ꯈꯨꯝꯃꯤ, "ꯐꯅꯕ ꯂꯝꯕꯤꯗꯣ ꯑꯩꯅꯁꯨ ꯌꯦꯡꯕꯅꯤ, ꯑꯗꯨꯕꯨ ꯉꯝꯗꯧ ꯃꯥꯟꯗ꯭ꯔꯦ꯫ ꯀꯔꯤꯒꯨꯝꯕ ꯐꯔꯛꯄ ꯇꯥꯔꯒꯅ ꯅꯪꯒꯤ ꯃꯔꯝꯗ ꯂꯣꯏꯅ ꯍꯥꯏꯗꯣꯔꯛꯄ ꯇꯥꯔꯕꯗꯤ ꯅꯪ ꯑꯃꯨꯛ ꯀꯝꯗꯧꯕ?" ꯑꯗꯨꯝꯅ ꯍꯥꯏꯔꯛꯄꯗꯗꯤ ꯅꯨꯄꯥꯁꯤꯅ, "ꯑꯦ, ꯌꯥꯔꯦ ꯑꯗꯨꯗꯤ, ꯃꯥꯒꯤ ꯐꯅꯕ ꯂꯝꯕꯤꯗꯣ ꯀꯣꯟꯅ ꯈꯟꯅꯔꯁꯤ꯫ ꯑꯗꯣ ꯇꯧꯔꯤꯕ ꯊꯕꯛ ꯑꯁꯤꯗꯤ ꯑꯩꯒꯤ ꯅꯨꯄꯤ ꯈꯪꯗꯕꯅꯤ꯫ ꯃꯥꯁꯨ ꯏꯃꯨꯡꯗ ꯂꯩꯍꯧꯔꯤ꯫ ꯊꯣꯔꯛꯂꯕꯗꯤ ꯑꯃꯨꯛ ꯆꯤꯡꯅꯈꯤꯕ ꯌꯥꯏ꯫ ꯑꯣꯖꯥ ꯌꯥꯎꯕꯤꯔꯣ, ꯍꯌꯦꯡ ꯄꯨꯜꯂꯁꯤ꯫ ꯍꯌꯦꯡ ꯀꯨꯝꯍꯩꯗꯨ ꯌꯦꯡꯂꯁꯤ" ꯍꯥꯏꯗꯨꯅ ꯍꯥꯏ꯫ "ꯑꯗꯨꯕꯨ ꯑꯣꯖꯥ, ꯑꯩꯒꯤ ꯏꯆꯥꯅꯨꯄꯥꯗꯤ ꯑꯩꯉꯣꯟꯗ ꯆꯤꯡꯅꯕꯒꯤ ꯃꯤꯠꯌꯦꯡ ꯑꯃꯗ ꯑꯗꯨꯝ ꯌꯦꯡꯉꯤ꯫" ꯃꯇꯝ ꯑꯁꯤꯗ ꯃꯥꯏꯕꯗꯨꯅ, "ꯑꯗꯨ ꯑꯣꯏꯔꯒꯅ ꯃꯍꯥꯛꯁꯤ ꯃꯥꯡꯍꯜꯂꯁꯤꯔꯣ? ꯅꯪꯒꯤ ꯄꯣꯛꯆꯕ ꯅꯆꯥꯁꯨ ꯅꯠꯇꯦ꯫ ꯍꯌꯦꯡꯋꯥꯏ ꯈꯪꯅꯔꯛꯄ ꯇꯥꯔꯕꯗꯤ ꯅꯪꯕꯨ ꯍꯥꯠꯀꯦ ꯇꯨꯞꯀꯦ ꯍꯥꯏꯔꯛꯄꯁꯨ ꯌꯥꯏ꯫" ꯃꯁꯤꯗ ꯅꯨꯄꯥ ꯑꯗꯨꯅ ꯑꯃꯨꯛ, "ꯑꯣꯖꯥ, ꯍꯌꯦꯡ ꯀꯣꯟꯅ ꯈꯟꯅꯔꯁꯤ꯫ ꯍꯌꯦꯡꯒꯤ ꯊꯕꯛꯁꯤ ꯑꯃꯨꯛꯇꯪ ꯍꯥꯟꯅ ꯃꯥꯏ ꯄꯥꯛꯅꯕ ꯇꯧꯁꯤ" ꯍꯥꯏꯗꯨꯅ ꯍꯥꯏꯔꯛꯄꯗꯒꯤ ꯃꯀꯣꯏ ꯆꯣꯝꯕ ꯃꯥꯏꯕꯁꯤ ꯑꯃꯨꯛ ꯆꯠꯈꯤꯔꯝꯃꯤ꯫ ꯃꯀꯣꯏ ꯆꯣꯝꯕ ꯐꯠꯇ꯭ꯔꯕ ꯑꯍꯜ ꯃꯥꯏꯕꯁꯤꯁꯨ ꯃꯈꯣꯏꯒꯤ ꯁꯥꯟꯅꯔꯣꯏꯁꯤꯡ ꯑꯗꯨꯒꯤ ꯂꯩꯐꯝ ꯃꯅꯥꯛꯇ ꯑꯃ ꯂꯥꯛꯈ꯭ꯔꯦ꯫ ꯃꯌꯥꯝꯕꯗꯨꯒ ꯃꯥꯒ ꯋꯥ ꯌꯥꯝꯅ ꯇꯥꯟꯅꯩ꯫ ꯃꯍꯥꯛꯅ, "ꯑꯩꯈꯣꯏꯅ ꯃꯥꯏ ꯄꯥꯛꯀꯅꯤ, ꯇꯥꯆꯧ, ꯇꯥꯆꯧꯒꯤ ꯅꯤꯡꯕ ꯊꯨꯡꯂꯒꯅꯤ" ꯍꯥꯏꯗꯨꯅ ꯋꯥꯔꯤ ꯌꯥꯝꯅ ꯁꯥꯈꯤ꯫ ꯃꯌꯥꯝꯕꯗꯣ ꯅꯣꯛꯐꯦꯠ ꯅꯣꯛꯐꯦꯠ ꯇꯧꯖꯈꯤ꯫ ꯑꯁꯣꯝꯗꯅ ꯀꯥ ꯑꯁꯤꯒꯤ ꯃꯅꯨꯡꯗ ꯂꯩꯔꯤꯕ ꯃꯈꯣꯏꯁꯤꯡ ꯑꯁꯤ ꯀꯨꯡꯀꯨꯡꯅ ꯍꯦꯛ ꯌꯦꯡꯕꯗ ꯃꯈꯣꯏꯒꯤ ꯃꯑꯣꯡ ꯃꯇꯧꯁꯤꯡ ꯑꯗꯨꯝ ꯌꯥꯝꯅ ꯂꯥꯏꯅ ꯈꯪꯈ꯭ꯔꯦ꯫ ꯃꯈꯣꯏꯁꯤꯡ ꯑꯁꯤ ꯃꯁꯥꯁꯤ ꯏꯅꯝ ꯅꯝꯊꯕꯗꯧꯅ ꯇꯨꯝꯅꯤꯡꯕꯒꯤ ꯃꯑꯣꯡ ꯃꯇꯧ ꯑꯁꯤ ꯑꯗꯨꯝ ꯇꯧꯔꯝꯃꯤ꯫ ꯂꯨꯔꯤꯕꯗꯤ ꯃꯁꯤꯒꯨꯝꯕ ꯃꯑꯣꯡ ꯃꯇꯧ ꯐꯤꯕꯝ ꯑꯁꯤꯗ ꯅꯅꯥꯎ ꯀꯨꯡꯀꯨꯡꯅ ꯃꯥꯒꯤ ꯐꯨꯔꯤꯠꯀꯤ ꯃꯍꯩꯅ ꯅꯠꯇ ꯁꯥ ꯈꯪꯗ ꯁꯥ ꯃꯈꯣꯏꯁꯤꯡ ꯑꯁꯤ ꯉꯥꯛꯊꯣꯛꯄ ꯉꯝꯕ꯭ꯔꯥ ꯌꯦꯡꯒꯦ ꯍꯥꯏꯗꯨꯅ ꯃꯥꯅ ꯀꯣꯟꯁꯤꯜꯂꯤ꯫ ꯑꯗꯨꯕꯨ ꯉꯝꯗ꯭ꯔꯦ꯫ ꯍꯟꯗꯛꯀꯤꯁꯤꯗꯤ ꯌꯥꯝꯅ ꯁꯥꯊꯤꯕ ꯇꯣꯉꯥꯟꯕ ꯑꯃ ꯍꯥꯏꯕꯗꯨ ꯑꯣꯏꯔꯝꯃꯤ꯫ ꯃꯉꯣꯟꯗ ꯈꯛ ꯆꯪꯕ ꯉꯝꯗꯕꯒꯤ ꯋꯥꯅꯤ꯫ ꯑꯇꯩ ꯑꯁꯤꯗꯤ ꯃꯈꯣꯏꯅ ꯆꯥꯈꯤ ꯊꯛꯈꯤꯕꯗꯤ ꯌꯥꯎꯕꯅꯤꯅ ꯃꯁꯤꯒꯤ ꯃꯌꯥꯏ ꯑꯁꯤ ꯆꯝꯃꯨ ꯍꯥꯏꯕ ꯌꯥꯗ꯭ꯔꯦ꯫ ꯃꯈꯣꯏꯁꯦ ꯆꯣꯏꯔꯣꯟꯁꯨ ꯌꯥꯝꯅ ꯂꯣꯜꯂꯤ꯫ ꯑꯗꯨꯝ ꯂꯦꯛꯊꯔꯛꯄ ꯇꯨꯝꯅꯤꯡꯕꯒꯤ ꯃꯑꯣꯡ ꯃꯇꯧ ꯑꯁꯤꯗ ꯑꯗꯨꯝ ꯇꯧꯔꯔꯦ꯫ ꯑꯍꯤꯡꯒꯤ ꯃꯇꯝ ꯑꯁꯤꯗ ꯀꯨꯡꯀꯨꯡ ꯃꯈꯣꯏꯒꯤꯗꯃꯛ ꯈꯟꯕꯗꯤ ꯌꯥꯝꯅ ꯋꯥꯈꯤ꯫ ꯍꯌꯦꯡ ꯅꯣꯡꯉꯥꯜꯂꯒꯗꯤ ꯀꯔꯤ ꯀꯝꯗꯧꯕ? ꯍꯌꯦꯡ ꯑꯌꯨꯛ ꯐꯥꯎꯕꯗ ꯉꯥꯏꯒꯦ꯫ ꯃꯁꯤꯗ ꯀꯔꯤꯒꯨꯝꯕ ꯉꯝꯗ꯭ꯔꯒꯅ ꯀꯃꯥꯏ ꯇꯧꯕ ꯍꯥꯏꯗꯨꯅ ꯀꯨꯡꯀꯨꯡꯁꯦ ꯋꯥꯈꯜ ꯌꯥꯝꯅ ꯅꯨꯡꯉꯥꯏꯔꯝꯗꯦ꯫ ꯃꯇꯧ ꯑꯁꯨꯝꯅ ꯑꯍꯤꯡꯒꯤ ꯃꯇꯝ ꯑꯁꯤ ꯍꯧꯈ꯭ꯔꯦ꯫ ꯅꯣꯡꯉꯥꯜꯂꯛꯂꯦ꯫ ꯅꯣꯡꯉꯥꯜꯂꯛꯄ ꯃꯇꯝ ꯐꯥꯎꯕꯗ ꯂꯩꯔꯤꯕ ꯃꯈꯣꯏꯒꯤ ꯁꯥꯟꯅꯔꯣꯏꯁꯤꯡ ꯃꯑꯣꯡ ꯃꯇꯧ ꯃꯤꯇꯧ ꯇꯧꯔꯦ꯫ ꯑꯣꯖꯥꯁꯤꯡ ꯑꯁꯤꯁꯨ ꯆꯞ ꯃꯥꯟꯅꯩ꯫ ꯕꯣꯜ ꯐꯥꯏꯅꯦꯜ ꯍꯧꯒꯗꯧꯔꯦ꯫ ꯃꯤꯗꯤ ꯃꯤ, ꯆꯨꯝꯅꯒꯤ ꯃꯤꯑꯣꯏ ꯃꯤꯇꯧ ꯑꯃꯒꯤ ꯃꯑꯣꯡꯗ ꯑꯗꯨꯝ ꯂꯩꯔꯔꯦ꯫ ꯃꯈꯣꯏ ꯃꯈꯣꯏꯒꯤ ꯋꯥꯈꯜꯗꯤ ꯃꯑꯣꯡ ꯑꯃꯗ ꯑꯣꯏꯔꯕꯅꯤ꯫ ꯑꯁꯨꯝꯅ ꯕꯣꯜ ꯁꯥꯟꯅꯕꯒꯤ ꯐꯥꯏꯅꯦꯜ ꯑꯁꯦ ꯉꯁꯤ ꯍꯧꯔꯦ꯫ ꯑꯍꯥꯟꯕꯒꯤ ꯍꯦꯛ ꯍꯧꯔꯛꯄ ꯃꯇꯝ ꯑꯁꯤꯗ ꯀꯨꯡꯀꯨꯡꯁꯦ ꯋꯥꯈꯜꯗꯤ ꯌꯥꯝꯅ ꯈꯟꯈꯤꯕꯅꯤ꯫ ꯃꯈꯣꯏꯁꯤꯡ ꯑꯁꯤꯕꯨ ꯐꯖꯅ ꯆꯦꯟ ꯆꯣꯡꯕ ꯁꯥꯟꯅꯕ ꯉꯝꯒꯗꯧꯔꯤꯕ꯭ꯔꯥ ꯍꯥꯏꯗꯨꯅ ꯈꯜꯂꯦ꯫ ꯍꯥꯏꯕꯒ ꯇꯧꯕꯒ ꯕꯣꯜ ꯑꯁꯦ ꯍꯧꯔꯦ꯫ ꯃꯥꯏꯕꯗꯨ ꯉꯁꯤꯗꯤ ꯃꯈꯣꯏꯅ ꯉꯝꯗꯕ ꯌꯥꯗꯦ ꯍꯥꯏꯕꯒꯤ ꯃꯇꯥꯒꯨꯝ ꯃꯥꯒꯤ ꯃꯍꯩ ꯁꯣꯟꯈ꯭ꯔꯦ꯫ ꯀꯨꯡꯀꯨꯡꯕꯨ ꯃꯥꯏꯊꯤꯕ ꯄꯤꯕ, ꯃꯌꯥꯝ ꯑꯁꯤꯕꯨꯁꯨ ꯍꯦꯛꯇ ꯅꯝꯍꯠꯂꯒ ꯃꯈꯣꯏꯅ ꯉꯝꯕ ꯍꯥꯏꯕꯒꯤ ꯊꯧꯔꯥꯡ ꯑꯃꯅꯤ ꯃꯥꯏꯕꯗꯨꯅ ꯁꯤꯜꯂꯤꯕ꯫ ꯕꯣꯜ ꯍꯧꯕꯒ ꯁꯥꯟꯅꯔꯣꯏ ꯃꯔꯤ ꯃꯉꯥ ꯑꯃꯅ ꯀꯨꯡꯀꯨꯡꯕꯨ ꯌꯣꯝꯁꯤꯟꯈ꯭ꯔꯦ꯫ ꯑꯗꯨꯒ ꯑꯇꯩꯁꯤꯡ ꯑꯗꯨꯗꯤ ꯍꯥꯏꯐꯦꯠ ꯍꯥꯏꯐꯦꯠꯇ ꯊꯦꯡꯕꯗ ꯗꯣꯝ ꯗꯣꯝ ꯇꯨꯕꯒꯤ ꯃꯑꯣꯡ ꯑꯃꯗ ꯑꯣꯏꯔꯔꯦ꯫ ꯌꯦꯡꯂꯤꯕ ꯃꯌꯥꯝꯁꯨ "ꯑꯦ, ꯀꯔꯤꯅꯣꯅꯦ, ꯀꯔꯤꯅꯣꯅꯦ?" ꯍꯥꯏꯕꯒꯤ ꯋꯥꯍꯩ ꯋꯥꯇꯥ ꯌꯥꯝꯅ ꯍꯥꯏꯅꯕ ꯍꯧꯔꯛꯏ꯫ ꯃꯌꯥꯝ ꯑꯁꯤꯅ ꯌꯣꯝꯁꯤꯜꯂꯤꯕꯁꯦ ꯀꯨꯡꯀꯨꯡ ꯑꯁꯤꯅꯤ꯫ ꯀꯨꯡꯀꯨꯡꯁꯤꯗ ꯅꯥꯟꯊꯣꯛꯍꯟꯗꯕ, ꯃꯥꯕꯨ ꯊꯠꯆꯤꯟꯕ ꯍꯥꯏꯗꯨꯅ ꯊꯠꯂ ꯊꯠꯂꯒ ꯑꯍꯥꯟꯕ ꯑꯣꯏꯅ ꯃꯥꯌꯣꯛꯅꯕ ꯁꯥꯟꯅꯔꯣꯏꯁꯤꯡ ꯑꯁꯤꯅ ꯄꯥꯟꯖꯜ ꯑꯅꯤ ꯍꯥꯟꯅ ꯆꯟꯈꯤꯔꯝꯃꯤ꯫ ꯀꯨꯡꯀꯨꯡꯁꯨ ꯉꯁꯤꯒꯤ ꯕꯣꯜ ꯑꯁꯤꯗꯤ ꯃꯈꯣꯏꯅ ꯃꯥꯏ ꯄꯥꯛꯇꯕ ꯌꯥꯗꯦ ꯍꯥꯏꯕꯒꯤ ꯃꯇꯥꯒꯨꯝ, ꯃꯌꯥꯝ ꯑꯁꯤꯅ ꯃꯥꯕꯨ ꯌꯣꯝꯁꯤꯜꯂꯕꯁꯨ ꯊꯠꯂꯕꯁꯨ ꯃꯥꯅ ꯅꯥꯟꯊꯣꯛ ꯅꯥꯟꯊꯣꯛꯇꯨꯅ ꯕꯣꯜ ꯑꯁꯤ ꯑꯃꯨꯛ ꯃꯥꯅ ꯆꯦꯟꯅꯕ ꯍꯣꯠꯅꯩ꯫ ꯑꯃꯨꯛꯁꯨ ꯃꯥꯅ ꯆꯦꯜꯂꯗꯨꯅ ꯄꯥꯟꯖꯜ ꯑꯃ ꯃꯥꯅ ꯍꯟꯗꯣꯛꯂꯝꯃꯤ꯫ ꯃꯌꯥꯝ ꯑꯁꯤꯅ ꯈꯨꯕꯥꯛ ꯑꯁꯦ ꯄꯣꯔꯣꯛ ꯄꯣꯔꯣꯛ ꯈꯨꯏ꯫ ꯀꯨꯡꯀꯨꯡꯈꯣꯏꯒꯤ ꯂꯥꯛꯂꯤꯕ ꯑꯣꯖꯥꯁꯤꯡꯁꯤꯁꯨ ꯃꯈꯣꯏ ꯃꯈꯣꯏꯒꯤ ꯃꯥꯏꯊꯣꯡ, ꯃꯈꯣꯏꯒꯤ ꯋꯥꯈꯜꯁꯤꯡ ꯑꯁꯦ ꯀꯩꯅꯣꯝ ꯏꯇꯧ ꯇꯧꯕꯅ ꯇꯨꯝꯅꯤꯡꯕꯅ ꯌꯥꯝꯅ ꯍꯦꯜꯂꯤ꯫ ꯃꯈꯣꯏꯁꯨ ꯌꯦꯡꯅ ꯌꯦꯡꯅ ꯂꯥꯎꯅ ꯂꯥꯎꯅ ꯑꯗꯨꯝ ꯎꯏꯕꯁꯨ ꯌꯥꯎꯔꯤ꯫ ꯇꯧꯔꯤꯕ ꯃꯑꯣꯡ ꯃꯇꯧ ꯈꯨꯗꯤꯡꯃꯛꯁꯤꯡ ꯑꯁꯤꯗꯤ ꯉꯁꯥꯏꯒꯤ ꯆꯥꯛ ꯀꯧꯔꯤꯕ ꯑꯍꯜ ꯑꯗꯨꯒꯤ ꯃꯆꯥꯅꯨꯄꯥ ꯑꯁꯤꯅꯁꯨ ꯍꯦꯛ ꯌꯦꯡꯕꯗ ꯈꯪꯅꯔꯦ꯫ "ꯁꯣꯏꯔꯣꯏ, ꯑꯩꯒꯤ ꯄꯥꯕꯅ ꯁꯣꯏꯗꯅꯃꯛꯀꯤ ꯀꯔꯤꯒꯨꯝꯕ ꯈꯔ ꯄꯤꯖꯔꯝꯂꯒꯅꯤ꯫ ꯃꯈꯣꯏꯅ ꯊꯧꯔꯥꯡ ꯇꯧꯔꯒ ꯉꯁꯤꯒꯤ ꯕꯣꯜ ꯑꯁꯤ ꯃꯥꯏ ꯄꯥꯛꯇꯅꯕ ꯀꯔꯤꯒꯨꯝꯕ ꯈꯔ ꯄꯤꯖꯔꯝꯂꯒꯅꯤ" ꯍꯥꯏꯕꯒꯤ ꯋꯥꯈꯜ ꯑꯁꯤ ꯃꯥꯒꯤ ꯋꯥꯈꯜꯗꯁꯨ ꯐꯥꯎꯔꯛꯏ꯫ ꯃꯍꯥꯛꯅꯁꯨ ꯀꯨꯡꯀꯨꯡꯈꯣꯏꯅ ꯕꯣꯜ ꯑꯁꯦ ꯉꯝꯕꯗꯨ ꯄꯥꯝꯖꯩ꯫ ꯑꯍꯥꯟꯕꯒꯤ ꯍꯥꯞ ꯃꯃꯥꯡ ꯐꯥꯎꯕꯗ ꯃꯥꯌꯣꯛꯅꯕ ꯁꯥꯟꯅꯔꯣꯏꯁꯤꯡꯅ ꯄꯥꯟꯖꯜ ꯑꯍꯨꯝ, ꯑꯗꯨꯒ ꯀꯨꯡꯀꯨꯡꯅ ꯌꯥꯝꯅ ꯀꯟꯅ ꯍꯣꯠꯅꯗꯨꯅ ꯃꯌꯥꯝ ꯑꯁꯤꯕꯨ ꯉꯥꯛꯊꯣꯛꯂꯒ ꯑꯇꯩꯗꯤ ꯀꯔꯤꯃꯠꯇ ꯄꯥꯡꯒꯜ ꯌꯥꯎꯗ꯭ꯔꯕꯅꯤ, ꯉꯥꯛꯊꯣꯛꯄ ꯉꯝꯗ꯭ꯔꯕꯅꯤ꯫ ꯃꯥꯅ ꯉꯥꯛꯊꯣꯛ ꯉꯥꯛꯊꯣꯛ ꯁꯦꯟꯅ ꯁꯦꯟꯅꯔꯒ ꯀꯨꯡꯀꯨꯡꯅ ꯍꯣꯠꯅꯕꯗꯒꯤ ꯄꯥꯟꯖꯜ ꯑꯅꯤ ꯐꯥꯎꯕ ꯆꯜꯂꯤ꯫ ꯃꯥꯅ ꯌꯥꯝꯅ ꯀꯟꯅ ꯍꯩꯅ ꯁꯤꯡꯅ ꯆꯦꯜꯂꯛꯀꯅꯤ, ꯑꯗꯨꯕꯨ ꯃꯥꯌꯣꯛꯅꯕ ꯁꯥꯟꯅꯔꯣꯏꯁꯤꯡ ꯑꯁꯤꯗꯤ ꯑꯌꯥꯝꯕ ꯃꯍꯩ ꯌꯥꯎꯔꯕꯅꯤ꯫ ꯃꯈꯣꯏꯅ ꯊꯠꯂꯒ ꯀꯥꯎꯊꯨꯕ ꯊꯦꯡꯊꯨꯕ ꯌꯥꯝꯅ ꯇꯣꯏꯅ ꯇꯧꯕꯗꯒꯤ ꯃꯥꯅ ꯄꯥꯟꯖꯜ ꯑꯁꯦ ꯐꯖꯅ ꯆꯟꯕ ꯉꯝꯗꯕꯅꯤ꯫ ꯃꯍꯥꯛꯅ ꯃꯍꯩ ꯄꯨꯊꯣꯛꯇꯨꯅ ꯍꯦꯟꯅ ꯀꯟꯅ ꯆꯦꯜꯂꯨꯕ ꯇꯥꯔꯕꯁꯨ ꯑꯇꯣꯞꯄꯁꯤꯡꯅ ꯆꯤꯡꯅꯒꯗ꯭ꯔꯥ? ꯃꯤꯌꯥꯝ ꯑꯁꯤꯅ ꯀꯔꯤꯒꯨꯝꯕ ꯋꯥꯈꯜ ꯑꯃ ꯈꯜꯂꯛꯀꯗ꯭ꯔꯥ ꯈꯟꯕꯗꯒꯤ ꯃꯍꯥꯛꯁꯦ ꯇꯧꯕꯗꯤ ꯉꯝꯗ꯭ꯔꯦ꯫ ꯑꯗꯨꯕꯨ ꯌꯥꯔꯛꯇꯕ ꯇꯥꯔꯕꯗꯤ ꯃꯍꯥꯛ ꯃꯍꯩ ꯑꯁꯦ ꯑꯔꯣꯏꯕ ꯊꯥꯕꯤꯗ ꯄꯨꯊꯣꯛꯂꯒ ꯆꯦꯜꯂꯒꯦ ꯍꯥꯏꯗꯨꯅꯗꯤ ꯈꯜꯂꯤ꯫ ꯆꯥꯡ ꯑꯃꯗꯅꯤ ꯃꯥꯅ ꯍꯧꯖꯤꯛ ꯐꯥꯎꯕꯒꯤ ꯑꯣꯏꯅ ꯕꯣꯟ ꯆꯦꯜꯂꯤꯕ꯫ ꯑꯗꯨꯕꯨ ꯃꯥꯅ ꯇꯧꯔꯤꯕ ꯆꯥꯡ ꯑꯁꯤꯗꯤ ꯑꯗꯨꯃꯛ ꯃꯥꯏ ꯄꯥꯛꯄ ꯉꯝꯗ꯭ꯔꯦ꯫ ꯃꯥꯌꯣꯛꯅꯕ ꯁꯥꯟꯅꯔꯣꯏꯁꯤꯡꯅ ꯃꯥꯕꯨ ꯊꯠꯇꯨꯅ ꯌꯥꯟꯕ ꯇꯨꯍꯟꯕ ꯌꯥꯝꯅ ꯇꯣꯏꯅ ꯇꯧꯕꯗꯒꯤ ꯀꯨꯡꯀꯨꯡꯁꯦ ꯄꯥꯟꯖꯜ ꯑꯅꯤꯗꯒꯤ ꯍꯦꯟꯅ ꯆꯟꯕ ꯉꯝꯗ꯭ꯔꯦ꯫ ꯃꯥꯌꯣꯛꯅꯕ ꯁꯥꯟꯅꯔꯣꯏꯁꯤꯡ ꯑꯁꯤꯒꯤꯅ ꯑꯍꯨꯝ꯫ ꯑꯁꯨꯝꯅ ꯍꯥꯞꯀꯤ ꯃꯇꯝ ꯑꯁꯤ ꯑꯣꯏꯈꯤꯔꯝꯃꯤ꯫ ꯍꯥꯞꯀꯤ ꯃꯇꯝ ꯑꯁꯤ ꯑꯣꯏꯔꯛꯄꯗꯒꯤ ꯀꯨꯡꯀꯨꯡꯁꯦ ꯋꯥꯈꯜ ꯑꯃ ꯈꯟꯕ ꯍꯧꯔꯛꯏ꯫ ꯃꯤꯌꯥꯝꯅ ꯑꯩꯕꯨꯗ ꯅꯨꯡꯁꯤꯕꯤꯔꯤ, ꯑꯩꯕꯨ ꯁꯣꯟꯅꯔꯤ꯫ ꯕꯣꯜ ꯑꯁꯤꯗꯤ ꯑꯩꯈꯣꯏꯅ ꯃꯥꯏ ꯄꯥꯛꯇꯕꯗꯤ ꯌꯥꯗꯕꯅꯤ꯫ ꯑꯗꯨꯗꯤ ꯕꯣꯜ ꯑꯁꯤ ꯃꯥꯏ ꯄꯥꯛꯅꯕ ꯀꯔꯤ ꯀꯔꯝ ꯇꯧꯒꯅꯤ? ꯑꯩꯒ ꯂꯩꯃꯤꯟꯅꯔꯤꯕ ꯁꯥꯟꯅꯔꯣꯏꯁꯤꯡ, ꯑꯣꯖꯥꯁꯤꯡ, ꯃꯈꯣꯏ ꯃꯈꯣꯏꯒꯤ ꯋꯥꯈꯜꯁꯨ ꯀꯩꯅꯣꯝꯃ ꯇꯧꯔꯦ꯫ ꯑꯩꯅ ꯐꯅ ꯀꯟꯅ ꯁꯦꯝꯗꯣꯛꯂꯕꯁꯨ ꯉꯝꯗ꯭ꯔꯦ꯫ ꯃꯈꯣꯏꯒꯤ ꯃꯆꯤꯟꯗꯒꯤ ꯀꯔꯤꯒꯨꯝꯕ ꯈꯔ ꯆꯥꯈꯤꯕꯁꯤꯅ ꯉꯝꯗꯕꯅꯤ꯫ ꯕꯣꯜ ꯑꯁꯤ ꯂꯣꯏꯔꯕ ꯇꯨꯡ ꯃꯈꯣꯏꯕꯨꯁꯨ ꯑꯩꯅ ꯐꯖꯅ ꯌꯦꯡꯒꯦ ꯈꯜꯂꯤ꯫ ꯑꯗꯨꯕꯨ ꯕꯣꯜ ꯑꯁꯤꯗꯤ ꯀꯔꯝꯅ ꯃꯥꯏ ꯄꯥꯛꯀꯅꯤ? ꯋꯥꯈꯜ ꯑꯁꯤ ꯑꯗꯨꯝ ꯈꯜꯂꯛꯏ꯫ ꯑꯁꯣꯝꯗꯗꯤ ꯃꯥꯏꯕꯗꯨ ꯍꯔꯥꯎꯈ꯭ꯔꯕꯅꯤ꯫ ꯑꯗꯨꯒ ꯃꯇꯩ ꯃꯅꯥꯎ ꯅꯨꯄꯥ ꯑꯗꯨꯗꯤ ꯃꯥꯗꯤ ꯑꯃꯨꯛꯀ ꯍꯦꯟꯅ ꯍꯔꯥꯎꯏ꯫ ꯅꯨꯄꯤ ꯑꯗꯨꯗꯤ ꯑꯗꯨꯒꯨꯝꯕ ꯋꯥꯈꯜ ꯑꯗꯨ ꯊꯣꯏꯅ ꯍꯦꯟꯅ ꯈꯟꯗꯦ꯫ ꯑꯁꯨꯝꯅ ꯃꯊꯥ ꯁꯥꯔꯤꯉꯩ, ꯍꯥꯞꯀꯤ ꯃꯇꯝ ꯑꯁꯤꯗ ꯆꯔꯥꯡ ꯈꯣꯏꯔꯥꯡꯅꯔꯤꯉꯩ, ꯉꯔꯥꯡ ꯑꯍꯤꯡꯒꯤ ꯃꯇꯝꯗ ꯀꯨꯡꯀꯨꯡꯅ ꯃꯇꯦꯡ ꯄꯥꯡꯕꯤꯈꯤꯕ ꯃꯥꯏꯕ ꯇꯝꯂꯤꯕ ꯅꯨꯄꯥ ꯑꯗꯨꯒꯤ ꯃꯆꯥꯁꯦ ꯌꯥꯝꯅ ꯊꯨꯅ ꯂꯥꯛꯏ꯫ ꯑꯗꯨꯒ ꯀꯨꯡꯀꯨꯡꯒꯤ ꯃꯅꯥꯛꯇ ꯂꯣꯟꯅ ꯆꯪꯂꯛꯏ꯫ "ꯁꯦ, ꯅꯈꯣꯏꯒꯤ ꯁꯥꯟꯅꯔꯣꯏꯁꯤꯡꯁꯦ ꯃꯁꯥ ꯌꯥꯝꯅ ꯋꯥꯅ ꯎꯔꯦ꯫ ꯃꯁꯤꯒꯤ ꯏꯁꯤꯡ ꯑꯁꯦ ꯑꯃꯨꯛꯇ ꯄꯤꯊꯛꯎ, ꯑꯃꯨꯛꯇ ꯄꯤꯊꯛꯎ" ꯍꯥꯏꯗꯨꯅ ꯃꯍꯤ ꯑꯃ ꯄꯤꯔꯛꯏ꯫ ꯈꯨꯖꯥꯏ ꯑꯃꯗ ꯍꯥꯞꯂꯒ ꯄꯤꯔꯛꯄꯅꯤ꯫ ꯀꯨꯡꯀꯨꯡ ꯃꯍꯤ ꯑꯁꯤꯕꯨ ꯃꯨꯟꯅ ꯌꯦꯡꯉꯤ꯫ ꯃꯇꯝ ꯑꯁꯤꯗ ꯅꯨꯄꯥ ꯑꯁꯤꯅ ꯏꯪꯒꯤꯠ ꯇꯧꯏ, "ꯃꯁꯤ ꯄꯤꯊꯛꯎ, ꯃꯈꯣꯏꯒꯤ ꯋꯥꯈꯜ ꯉꯥꯎꯔꯤꯕ, ꯃꯈꯣꯏꯒꯤ ꯃꯁꯥꯗ ꯆꯃꯝꯅꯔꯤꯕꯗꯨ ꯂꯣꯏꯅ ꯐꯒꯅꯤ" ꯍꯥꯏꯗꯨꯅ ꯍꯥꯏꯔꯛꯏ꯫ ꯀꯨꯡꯀꯨꯡꯅ ꯃꯗꯨꯗꯒꯤ ꯏꯁꯤꯡ ꯑꯗꯨ ꯄꯥꯏꯔꯦ, ꯑꯗꯨꯒ ꯁꯥꯟꯅꯔꯣꯏꯁꯤꯡ ꯑꯁꯤꯕꯨ ꯏꯁꯤꯡ ꯑꯁꯤ ꯈꯔ ꯈꯔ ꯊꯛꯆꯤꯜꯂꯨ ꯍꯥꯏꯗꯨꯅ ꯃꯥꯅ ꯄꯤꯔꯝꯃꯤ꯫ ꯏꯁꯤꯡ ꯑꯁꯤꯃꯛꯇꯤ ꯃꯄꯥ ꯑꯗꯨꯅ ꯂꯣꯠꯅ ꯊꯝꯂꯝꯕ ꯏꯁꯤꯡꯅꯤ꯫ ꯃꯆꯥꯅꯨꯄꯥ ꯑꯗꯨꯅ ꯃꯄꯥꯒꯤ ꯑꯔꯣꯟꯕꯁꯤꯡ ꯑꯁꯤꯕꯨ ꯃꯥꯅ ꯊꯨꯒꯥꯏꯔꯒꯦ ꯍꯥꯏꯕꯒꯤ ꯃꯇꯥꯒꯨꯝ ꯃꯥꯅ ꯂꯣꯟꯅ ꯆꯠꯇꯨꯅ ꯂꯧꯔꯨꯕꯅꯤ꯫ ꯏꯁꯤꯡ ꯑꯁꯤꯃꯛꯁꯨ ꯃꯀꯣꯏ ꯆꯣꯝꯕ ꯃꯥꯏꯕꯗꯨꯅ ꯑꯍꯟꯗꯨꯗ ꯄꯤꯔꯝꯕꯅꯤ꯫ ꯕꯣꯜꯁꯤ ꯂꯣꯏꯈ꯭ꯔꯕ ꯇꯨꯡ ꯃꯈꯣꯏꯗ ꯑꯃꯨꯛ ꯍꯟꯅ ꯄꯤꯊꯛꯎ ꯍꯥꯏꯗꯨꯅ ꯃꯥꯅ ꯄꯤꯔꯝꯕ ꯏꯁꯤꯡ ꯑꯗꯨ ꯃꯆꯥꯅꯨꯄꯥꯗꯨꯅ ꯄꯨꯔꯛꯈꯤꯕꯅꯤ꯫ ꯁꯥꯊꯤꯕ ꯂꯥꯟ, ꯅꯨꯡꯉꯥꯏꯕ ꯀꯨꯝꯍꯩ ꯍꯥꯏꯕꯗꯨꯅꯤ꯫ ꯏꯁꯤꯡꯁꯤꯡ ꯑꯗꯨ ꯊꯛꯅꯈꯤꯕꯗꯒꯤ ꯃꯈꯣꯏ ꯃꯈꯣꯏꯒꯤ ꯋꯥꯈꯜ ꯉꯥꯎꯕ, ꯆꯃꯝꯅꯕꯁꯤꯡ ꯑꯗꯨ ꯐꯔꯛꯄꯒꯨꯝ ꯇꯧꯏ꯫ ꯍꯧꯖꯤꯛꯇꯤ ꯍꯥꯞꯀꯤ ꯃꯇꯝ ꯂꯣꯏꯔꯦ, ꯑꯅꯤꯁꯨꯕ ꯔꯥꯎꯟ ꯑꯁꯤ ꯍꯧꯒꯗꯣꯔꯦ꯫ ꯃꯇꯝ ꯑꯁꯤꯗ ꯀꯨꯡꯀꯨꯡꯅ ꯋꯥꯈꯜ ꯑꯃ ꯈꯜꯂꯤ꯫ ꯃꯌꯥꯝ ꯑꯁꯤꯅ ꯑꯩꯉꯣꯟꯗ ꯌꯣꯝꯂꯕ, ꯑꯩꯉꯣꯟꯗ ꯊꯠꯂꯕ ꯇꯥꯔꯕꯗꯤ ꯑꯩꯅ ꯇꯧꯔꯤꯕ ꯊꯕꯛꯁꯤꯡ ꯑꯁꯤ ꯃꯈꯣꯏꯅ ꯈꯪꯈꯤꯕꯁꯨ ꯌꯥꯏ꯫ ꯑꯗꯨꯅ ꯃꯩꯅꯣꯗ ꯑꯣꯏꯅ ꯈꯨꯗꯣꯡꯆꯥꯕꯁꯤ ꯄꯤꯕꯤꯔꯒꯦ ꯍꯥꯏꯗꯨꯅ ꯃꯥꯅ ꯋꯥꯈꯜ ꯑꯁꯤ ꯈꯜꯂꯛꯏ꯫ ꯃꯁꯤꯗꯒꯤ ꯃꯩꯅꯣꯕꯨ ꯃꯥꯅ ꯂꯣꯟꯅ ꯀꯧꯁꯤꯜꯂꯤ꯫ ꯑꯗꯨꯒ ꯃꯩꯅꯣꯗ ꯃꯥꯅ ꯍꯥꯏꯔꯝꯃꯤ, "ꯃꯩꯅꯣ, ꯑꯩ ꯅꯉꯣꯟꯗ ꯋꯥ ꯑꯃ ꯍꯥꯏꯒꯦ꯫" ꯃꯩꯅꯣꯁꯨ ꯀꯔꯤꯅꯣ ꯍꯥꯏꯗꯨꯅ ꯈꯨꯝꯃꯤ꯫ ꯃꯈꯣꯏ ꯑꯅꯤꯗꯃꯛ ꯂꯣꯟꯅ ꯍꯥꯏꯅꯈꯤꯕ ꯁꯥꯟꯅꯈꯤꯕ ꯋꯥꯔꯤꯅꯤ꯫ ꯍꯟꯗꯛꯀꯤ ꯑꯅꯤꯁꯨꯕ ꯔꯥꯎꯟ ꯑꯁꯤꯗꯤ ꯑꯩꯈꯣꯏꯒꯤ ꯃꯥꯏ ꯄꯥꯛꯄꯒꯤ ꯂꯝꯖꯦꯟ ꯇꯥꯟꯅꯕ ꯃꯇꯝꯅꯤ꯫ ꯍꯧꯖꯤꯛ ꯃꯤꯅ ꯄꯥꯟꯖꯜ ꯑꯃ ꯍꯦꯜꯂꯤꯕꯅꯤ꯫ ꯑꯩꯅ ꯍꯥꯏꯕ ꯋꯥꯗꯣ ꯅꯪꯅ ꯌꯥꯎ꯫ ꯅꯪꯗꯤ ꯑꯩꯒꯤ ꯂꯩꯀꯥꯏꯒꯤ ꯃꯔꯨꯞꯅꯤ꯫ ꯅꯪꯅ ꯉꯝꯅꯤ ꯈꯪꯕꯗꯒꯤ ꯑꯩꯅ ꯍꯥꯏꯕꯅꯤ꯫ ꯃꯩꯅꯣꯁꯨ ꯀꯨꯡꯀꯨꯡꯅꯕꯨ ꯍꯥꯏꯔꯕꯗꯤ ꯂꯣꯏꯅ ꯌꯥꯔꯒꯦ ꯍꯥꯏꯗꯨꯅ ꯈꯨꯝꯃꯤ꯫ ꯑꯁꯨꯝꯅ ꯑꯅꯤꯁꯨꯕ ꯔꯥꯎꯟ ꯑꯁꯤ ꯍꯧꯒꯗꯣꯔꯦ꯫ ꯕꯣꯜ ꯁꯥꯟꯅꯕ ꯑꯅꯤꯁꯨꯕꯒꯤ ꯔꯥꯎꯟ ꯑꯁꯤꯗꯤ ꯌꯥꯝꯅ ꯉꯛꯂꯕ ꯃꯑꯣꯡ ꯃꯇꯧ ꯑꯃꯅꯤ꯫ ꯀꯕꯥꯗꯤꯒꯤ ꯃꯑꯣꯡꯗ ꯑꯣꯏꯅ ꯃꯈꯣꯏ ꯑꯅꯤꯗꯤ ꯃꯈꯨꯠ ꯑꯁꯤ ꯁꯝꯅꯔꯒ ꯕꯣꯜ ꯑꯁꯤ ꯆꯦꯟꯒꯗꯣꯔꯤ꯫ ꯃꯈꯣꯏ ꯑꯅꯤ ꯁꯨꯡꯊꯥ ꯊꯥꯅꯗ꯭ꯔꯦ꯫ ꯃꯈꯣꯏ ꯑꯅꯤꯒꯤ ꯃꯈꯨꯠ ꯑꯁꯤ ꯁꯝꯅꯔꯒ ꯀꯨꯡꯀꯨꯡꯅ ꯕꯣꯜ ꯑꯁꯤ ꯆꯦꯜꯂꯒ ꯄꯨꯒꯗꯣꯔꯤ, ꯑꯗꯨꯒ ꯃꯩꯅꯣꯗ ꯕꯣꯜ ꯑꯁꯤ ꯈꯥꯏꯔ ꯈꯥꯏꯔꯒ ꯆꯜꯍꯟꯕꯒꯤ ꯊꯧꯔꯥꯡ ꯑꯃ ꯃꯥꯅ ꯁꯤꯜꯂꯛꯀꯗꯣꯔꯤ꯫ ꯃꯩꯅꯣꯅ ꯇꯧꯔꯤꯕ ꯃꯑꯣꯡꯁꯤꯕꯨ ꯌꯥꯒꯗ꯭ꯔꯥ ꯍꯥꯏꯗꯨꯅ ꯐꯤꯜꯗ ꯃꯈꯣꯏꯅ ꯑꯍꯥꯟꯕ ꯀꯨꯝꯕ ꯃꯇꯝꯗ ꯍꯥꯏ꯫ ꯀꯨꯡꯀꯨꯡꯅ ꯌꯥꯒꯅꯤ, ꯑꯩꯒꯤ ꯈꯨꯠ ꯑꯁꯤ ꯅꯪꯅ ꯁꯨꯡꯊꯥ ꯊꯥꯗꯣꯛꯀꯅꯨ ꯍꯥꯏꯗꯨꯅ ꯊꯥꯗꯣꯛꯍꯟꯗꯦ꯫ ꯑꯁꯨꯝꯅ ꯃꯈꯣꯏ ꯑꯅꯤ ꯃꯈꯨꯠ ꯁꯝꯅꯔꯒ ꯍꯧꯖꯤꯛꯇꯤ ꯕꯣꯜ ꯑꯁꯤ ꯍꯧꯈꯤꯔꯝꯃꯤ꯫ ꯑꯅꯤꯁꯨꯕꯒꯤ ꯁꯥꯟꯅꯕ ꯕꯣꯜ ꯑꯁꯤꯗꯤ ꯑꯇꯣꯞꯄ ꯀꯨꯝꯍꯩꯅꯤ, ꯌꯥꯝꯅ ꯅꯨꯡꯉꯥꯏꯕ ꯃꯑꯣꯡ ꯃꯇꯧꯅꯤ꯫ ꯑꯁꯨꯝꯅ ꯃꯈꯣꯏꯅ ꯐꯅ ꯀꯟꯅ ꯌꯣꯝꯁꯤꯜꯂꯛꯄ ꯀꯨꯡꯀꯨꯡ ꯑꯁꯦ ꯍꯧꯖꯤꯛꯇꯤ ꯃꯈꯣꯏ ꯑꯅꯤ ꯃꯈꯨꯠ ꯁꯝꯅꯔꯒ ꯂꯩꯕꯅꯤꯅ ꯌꯣꯝꯁꯤꯜꯂꯛꯄ ꯃꯇꯝꯗ ꯇꯁꯦꯡꯅꯃꯛ ꯋꯥꯕ ꯍꯥꯏꯕꯗꯨ ꯑꯣꯏꯔꯦ꯫ ꯀꯨꯡꯀꯨꯡꯅ ꯃꯈꯨꯠ ꯁꯣꯛꯇꯨꯅ ꯀꯣꯏꯆꯦꯟ ꯆꯦꯜꯂꯤꯕ ꯃꯩꯅꯣ ꯀꯨꯡꯀꯨꯡꯅ ꯇꯧꯔꯛꯄ ꯃꯑꯣꯡ ꯈꯨꯗꯤꯡꯃꯛꯇ ꯃꯥꯁꯨ ꯑꯗꯨꯝ ꯌꯥꯎꯔꯛꯏ꯫ ꯃꯉꯣꯟꯗꯁꯨ ꯃꯍꯩ ꯈꯔ ꯌꯥꯎꯕꯒꯤ ꯃꯑꯣꯡ ꯇꯧꯔꯛꯏ꯫ ꯑꯁꯨꯝꯅ ꯃꯈꯣꯏ ꯑꯅꯤꯅ ꯃꯈꯨꯠ ꯁꯝꯅꯔꯒ ꯃꯈꯣꯏ ꯑꯅꯤ ꯃꯥꯟꯅ ꯃꯥꯟꯅꯔꯒ ꯕꯣꯜ ꯑꯁꯤ ꯍꯦꯛꯇ ꯆꯦꯜꯂꯒ ꯄꯨꯔꯛꯏ꯫ ꯑꯗꯨꯒ ꯑꯍꯥꯟꯕꯒꯤ ꯍꯧꯔꯛꯄꯗ ꯉꯥꯏꯔꯤꯉꯩ ꯃꯇꯝ ꯑꯁꯤꯗ ꯃꯈꯣꯏꯅ ꯄꯥꯟꯖꯜ ꯑꯃꯒ ꯆꯟꯈꯤꯔꯝꯃꯤ꯫ ꯑꯁꯨꯝꯅ ꯄꯥꯟꯖꯜ ꯑꯁꯤ ꯆꯞ ꯃꯥꯟꯅꯈꯤꯔꯝꯃꯤ꯫ ꯌꯦꯡꯂꯤꯕ ꯃꯌꯥꯝ ꯑꯁꯤ ꯈꯨꯕꯥꯛ ꯑꯁꯤ ꯄꯣꯔꯣꯛ ꯄꯣꯔꯣꯛ ꯈꯨꯏ꯫ ꯑꯗꯨꯒ ꯃꯥꯏꯕꯁꯤꯗꯤ ꯍꯦꯟꯅ ꯉꯛꯈ꯭ꯔꯦ꯫ "ꯑꯦ, ꯀꯔꯤ ꯃꯇꯧꯅꯣ, ꯀꯔꯤ ꯃꯇꯧꯅꯣ?" ꯍꯥꯏꯗꯨꯅ ꯁꯣꯟꯈꯤ꯫ ꯂꯩꯔꯝꯕ ꯁꯥꯟꯅꯔꯣꯏꯁꯤꯡ ꯋꯥꯈꯜ ꯉꯥꯎꯔꯝꯕ, ꯋꯥꯈꯜ ꯆꯃꯝꯅꯕꯗꯧꯅ ꯇꯧꯔꯝꯕꯁꯤꯡ ꯑꯁꯤꯁꯨ ꯂꯣꯏꯅ ꯐꯕꯒꯤ ꯃꯃꯤ ꯑꯁꯤ ꯇꯥꯕꯗ ꯃꯈꯣꯏꯁꯦ ꯍꯦꯟꯅ ꯉꯛꯈ꯭ꯔꯦ꯫ ꯀꯨꯡꯀꯨꯡ ꯑꯃꯗꯤ ꯃꯩꯅꯣ ꯑꯉꯛꯄꯒꯤ ꯃꯑꯣꯡꯅꯤ꯫ ꯃꯈꯣꯏ ꯑꯅꯤꯅ ꯃꯌꯥꯝ ꯑꯁꯤꯕꯨ ꯅꯩꯔꯒꯦ, ꯃꯌꯥꯝ ꯑꯁꯤꯕꯨ ꯋꯥꯍꯜꯂꯒꯦ ꯍꯥꯏꯕꯒꯤ ꯃꯑꯣꯡꯗ ꯃꯈꯣꯏꯅ ꯕꯣꯜ ꯑꯁꯤ ꯍꯦꯛꯇ ꯑꯔꯣꯏꯕꯤ ꯊꯥꯕꯤꯗ ꯆꯦꯜꯂꯛꯏ, ꯑꯔꯣꯏꯕꯤ ꯊꯥꯕꯤꯗ ꯃꯈꯣꯏꯅ ꯅꯩꯈꯥꯏꯕ ꯍꯧꯔꯛꯏ꯫ ꯍꯌꯦꯡ ꯋꯥꯔꯤ ꯑꯁꯤꯒꯤ ꯃꯈꯥ ꯑꯃ ꯉꯥꯏꯃꯤꯟꯅꯁꯤ꯫ ꯃꯌꯥꯝꯕꯨ ꯑꯔꯣꯏꯕꯗ ꯗꯥꯟ ꯈꯨꯃꯟꯅ ꯑꯃꯨꯛ ꯍꯟꯅ ꯈꯨꯔꯨꯝꯖꯔꯤ꯫ ꯉꯔꯥꯡ ꯅꯍꯥꯟ ꯋꯥꯔꯤ ꯄꯥꯗꯕꯒꯤ ꯉꯁꯤꯗꯤ ꯈꯔ ꯁꯥꯡꯅ ꯍꯥꯞꯆꯕꯅꯤ꯫ ꯉꯝꯂꯒꯗꯤ ꯉꯁꯤꯒꯤ ꯅꯨꯃꯤꯗꯥꯡ ꯐꯥꯎꯕ ꯍꯥꯞꯂꯛꯀꯦ, ꯉꯝꯗ꯭ꯔꯒꯅ ꯍꯌꯦꯡ ꯍꯥꯞꯆꯔꯛꯀꯦ꯫ ꯃꯌꯥꯝꯅ ꯁꯥꯎꯕꯤꯕ, ꯅꯨꯡꯉꯥꯏꯇꯕ, ꯋꯥꯔꯧꯕꯤꯕ ꯀꯌꯥ ꯑꯃ ꯂꯩꯔꯒꯁꯨ ꯁꯥꯎꯕꯤꯗꯅꯕ ꯍꯟꯅ ꯍꯟꯅ ꯈꯨꯔꯨꯝꯖꯔꯤ꯫